ꯁꯣꯁꯤꯌꯦꯜ ꯃꯦꯗꯤꯌꯥꯗꯒꯤ ꯂꯧꯈꯠꯆꯕ ꯄꯥꯎꯁꯤꯡ ꯑꯃꯗꯤ ꯑꯦꯗꯤꯇꯔ ꯀꯂꯝꯗꯒꯤ ꯂꯧꯈꯠꯆꯕ ꯃꯆꯪ ꯑꯣꯏꯕ ꯄꯥꯎꯁꯤꯡꯒꯤ ꯁꯟꯗꯣꯛꯅ ꯄꯤꯖꯔꯤ꯫ ꯑꯍꯥꯟꯕꯗ ꯃꯔꯨꯑꯣꯏꯕ ꯄꯥꯎ꯫ ꯑꯀꯟꯕ ꯃꯑꯣꯡꯗ ꯀꯥꯞꯅꯈ꯭ꯔꯦ꯫ ꯊꯥꯡꯖꯤꯡ ꯑꯃꯗꯤ ꯀꯧꯕ꯭ꯔꯨ ꯂꯥꯏꯐꯝꯂꯦꯟ ꯂꯥꯡꯒꯣꯏ ꯆꯟꯁꯤꯟꯗꯨꯅ ꯂꯩꯈꯤꯕꯗ ꯚꯥꯔꯠ ꯂꯩꯉꯥꯛꯅ ꯀꯔꯤꯒꯤ ꯇꯨꯃꯤꯟꯅ ꯂꯩꯊꯣꯛꯂꯤ? ꯃꯤꯌꯥꯝꯅ ꯁꯤꯟꯅꯈꯤꯕ ꯆꯍꯤ 5ꯒꯤ ꯗꯦꯃꯣꯀ꯭ꯔꯦꯇꯤꯛ ꯔꯥꯏꯠ ꯐꯪꯍꯜꯂꯨ꯫ ꯃꯥꯂꯦꯝꯒꯤ ꯂꯩꯃꯥꯏꯗꯒꯤ ꯃꯩꯇꯩꯁꯤꯡꯒꯤ ꯀꯥꯡꯈꯨꯜ ꯃꯨꯠꯈꯤꯕ ꯌꯥꯕꯒꯤ ꯑꯀꯤꯕ ꯂꯩꯔꯛꯄ꯫ ꯆꯤꯐ ꯃꯤꯅꯤꯁꯇꯔ ꯐꯝ ꯃꯨꯟꯅꯔꯤꯉꯩꯗ ꯂꯩꯕꯥꯛ ꯀꯥꯡꯈꯣꯡ ꯆꯥꯏꯕ ꯍꯥꯏꯕꯗꯨ ꯑꯣꯏꯔꯦ꯫ ꯁꯦꯟꯇꯔꯅ ꯃꯅꯤꯄꯨꯔꯒꯤ CM ꯈꯟꯕ, ꯏꯁꯨ ꯀꯌꯥꯅ ꯊꯜꯂꯕ ꯁ꯭ꯇꯦꯠ ꯑꯁꯤꯗ ꯂꯨꯆꯤꯡꯕ ꯃꯊꯧ ꯇꯥꯏ꯫ ꯉꯔꯥꯡ ꯑꯌꯨꯛ ꯄꯨꯡ 7:30ꯃꯨꯛ ꯇꯥꯕ ꯃꯇꯝꯗ ꯀꯥꯝꯖꯣꯡ ꯗꯤꯁꯇ꯭ꯔꯤꯛꯀꯤ ꯌꯥꯉꯧꯄꯣꯛꯄꯤ ꯊꯅꯥ ꯃꯔꯤꯡꯊꯦꯜ ꯑꯃꯗꯤ ꯀꯕꯣ ꯇꯝꯄꯥꯛꯀꯤ ꯂꯣꯟꯅꯕ ꯕꯣꯔꯗꯔ ꯄꯤꯂꯔ ꯅꯝꯕꯔ 87 ꯃꯅꯥꯛꯇ ꯑꯀꯟꯕ ꯃꯑꯣꯡꯗ ꯈꯨꯠ ꯊꯣꯛꯅꯈ꯭ꯔꯦ꯫ ꯑꯌꯨꯛ ꯍꯧꯔꯛꯄꯗꯒꯤ ꯄꯨꯡ 2ꯃꯨꯛ ꯂꯦꯞꯇꯅ ꯕꯣꯝ 200ꯒꯤ ꯃꯊꯛꯇ ꯊꯥꯗꯅꯕ ꯃꯈꯣꯜ ꯇꯥꯈꯤ ꯍꯥꯏꯔꯤ꯫ ꯅꯨꯃꯤꯗꯥꯡꯋꯥꯏꯔꯝ ꯄꯨꯡ 4:30 ꯐꯥꯎꯕ ꯀꯥꯞꯅꯈꯤꯕ ꯈꯨꯠ ꯊꯣꯛꯅꯕ ꯑꯗꯨ ꯏꯟꯗꯤꯌꯥꯟ ꯁꯦꯀ꯭ꯌꯨꯔꯤꯇꯤ ꯐꯣꯔꯁꯀꯤ ꯑꯁꯥꯝ ꯔꯥꯏꯐꯜꯁ ꯑꯃꯁꯨꯡ ꯃꯈꯣꯏꯒꯤ ꯄ꯭ꯔꯣꯛꯁꯤ ꯋꯥꯔ KNAꯒ ꯃꯅꯤꯄꯨꯔꯒꯤ ꯌꯥꯑꯣꯟꯂꯨꯞꯁꯤꯡꯒꯒꯤ ꯃꯔꯛꯇ ꯈꯨꯠ ꯊꯣꯛꯅꯕ ꯑꯣꯏꯔꯝꯕ ꯌꯥꯕꯒꯤ ꯊꯥꯖꯕ ꯂꯩ ꯍꯥꯏꯔꯤ꯫ ꯂꯥꯟ ꯇꯧꯔꯕꯅꯤꯅ ꯕꯣꯝ ꯊꯥꯗꯕ ꯑꯃꯗꯤ ꯅꯣꯡꯃꯩ ꯀꯥꯞꯅꯈꯤꯕꯅꯤꯅ ꯑꯁꯤ ꯑꯅꯥꯕ ꯈꯔꯗꯤ ꯌꯥꯎꯔꯝꯕ ꯌꯥꯏ꯫ ꯍꯧꯖꯤꯛ ꯐꯥꯎꯕꯒꯤ ꯑꯣꯏꯅ ꯑꯁꯤ ꯑꯅꯥꯒꯤ ꯆꯞ ꯆꯥꯕ ꯄꯥꯎ ꯐꯪꯕ ꯂꯩꯇ꯭ꯔꯤ꯫ ꯃꯈꯥ ꯇꯥꯔꯛꯄꯗ ꯑꯋꯥꯕ ꯐꯣꯡꯗꯣꯔꯛꯄꯒꯤ ꯄꯥꯎꯁꯤꯡ ꯉꯥꯏꯃꯤꯟꯅꯕ ꯇꯥꯔꯤ꯫ ꯑꯗꯨꯕꯨ ꯄ꯭ꯔꯣꯛꯁꯤ ꯑꯥꯔꯃꯤꯁꯤꯡꯒꯤꯗꯤ ꯀꯣꯟꯗꯣꯂꯦꯟꯁ ꯁꯔꯚꯤꯁ ꯀꯌꯥ ꯇꯧꯒꯟꯗꯦ ꯍꯥꯏꯅ ꯑꯁꯨꯝꯅ ꯑꯞꯗꯦꯠ ꯄꯤꯔꯛꯂꯤ꯫ ꯑꯦꯗꯤꯇꯔ ꯀꯂꯝꯒꯤ ꯃꯆꯪ ꯑꯣꯏꯕ ꯄꯥꯎꯒꯤ ꯑꯍꯥꯟꯕꯗ ꯊꯥꯡꯖꯤꯡ ꯑꯃꯗꯤ ꯀꯧꯕ꯭ꯔꯨ ꯂꯥꯏꯐꯝꯂꯦꯟ ꯂꯥꯡꯒꯣꯏ ꯆꯟꯁꯤꯟꯈꯤꯕꯗ ꯚꯥꯔꯠ ꯂꯩꯉꯥꯛꯅ ꯀꯔꯤꯒꯤ ꯇꯨꯃꯤꯟꯅ ꯂꯩꯊꯣꯛꯂꯤ? ꯀꯨꯝꯖꯥ 2023ꯒꯤ ꯃꯦ 3ꯗꯒꯤ ꯃꯅꯤꯄꯨꯔꯗ ꯊꯣꯔꯛꯂꯤꯕ ꯀꯥꯡꯂꯨꯞꯀꯤ ꯏꯔꯥꯡ ꯑꯁꯤꯅ ꯃꯔꯝ ꯑꯣꯏꯔꯒ ꯃꯩꯇꯩ ꯃꯩꯇꯩ ꯀꯥꯡꯂꯨꯞꯀꯤ ꯅꯤꯡꯁꯤꯡꯕ ꯊꯣꯛꯇ꯭ꯔꯤꯉꯩ ꯃꯇꯝꯗꯒꯤ ꯍꯧꯅ ꯏꯔꯥꯠ ꯊꯧꯅꯤꯗꯨꯅ ꯂꯥꯛꯂꯤꯕ ꯁꯦꯡꯂꯕ ꯂꯥꯏꯐꯝꯂꯦꯟ ꯊꯥꯡꯖꯤꯡ ꯑꯃꯗꯤ ꯀꯧꯕ꯭ꯔꯨ ꯀꯨꯀꯤꯁꯤꯡꯅ ꯂꯥꯡꯒꯣꯏ ꯆꯟꯁꯤꯟꯗꯨꯅ ꯉꯁꯤ ꯐꯥꯎꯕ ꯂꯥꯏ ꯈꯨꯔꯨꯝꯕ ꯌꯥꯍꯟꯗꯅ ꯂꯩꯔꯤꯕ ꯑꯁꯤꯒꯤ ꯃꯇꯥꯡꯗ ꯚꯥꯔꯠ ꯂꯩꯉꯥꯛꯅ ꯉꯁꯤ ꯐꯥꯎꯕ ꯇꯨꯃꯤꯟꯅ ꯀꯨꯝꯍꯩ ꯌꯦꯡꯕꯒꯨꯝꯅ ꯌꯦꯡꯗꯨꯅ ꯂꯩꯕꯒꯨꯝ ꯇꯧꯔꯤꯕꯁꯤ ꯌꯥꯝꯅ ꯑꯔꯥꯟꯕ ꯑꯃꯅꯤ꯫ ꯚꯥꯔꯠ ꯑꯁꯤ ꯙꯔꯃꯗ ꯃꯤꯆꯪ ꯃꯤꯈꯥꯏ ꯅꯥꯏꯗꯕ ꯁꯦꯀꯨꯂꯔꯤꯖꯝ ꯆꯠꯂꯤꯕ ꯂꯩꯕꯥꯛ ꯑꯃꯅꯤ꯫ ꯃꯗꯨꯅ ꯍꯥꯏꯗꯨꯅ ꯙꯔꯃ ꯈꯨꯗꯤꯡꯃꯛꯇ ꯆꯞ ꯃꯥꯟꯅꯕ ꯃꯤꯠꯌꯦꯡ ꯌꯦꯡꯗꯨꯅ ꯏꯀꯥꯏ ꯈꯨꯝꯅꯕ ꯎꯠꯐꯝ ꯊꯣꯛꯄꯅꯤ꯫ ꯑꯗꯨꯕꯨ ꯐꯖꯈ꯭ꯔꯕ ꯆꯠꯅꯕꯤ ꯑꯁꯤ ꯊꯨꯒꯥꯏꯗꯨꯅ ꯀꯨꯀꯤꯁꯤꯡꯅ ꯃꯤꯇꯩ ꯃꯩꯇꯩꯁꯤꯡꯒꯤ ꯏꯔꯥꯠ ꯊꯧꯅꯤ ꯇꯧꯐꯝ ꯑꯣꯏꯔꯕ ꯁꯦꯡꯂꯕ ꯂꯥꯏꯐꯝꯂꯦꯟ ꯑꯁꯤ ꯈꯨꯗꯨꯝ ꯆꯟꯁꯤꯟꯗꯨꯅ ꯂꯩꯕ ꯍꯥꯏꯕꯁꯤ ꯁꯦꯀꯨꯂꯔꯤꯖꯝꯕꯨ ꯐꯣꯡꯅ ꯁꯤꯡꯅꯕꯅꯤ꯫ ꯃꯗꯨꯅ ꯚꯥꯔꯠ ꯂꯩꯉꯥꯛꯅ ꯃꯈꯣꯏꯒꯤ ꯃꯊꯛꯇ ꯂꯧꯈꯠꯐꯝ ꯊꯣꯛꯄ ꯊꯕꯛ ꯑꯗꯨ ꯂꯧꯈꯠꯇꯨꯅ ꯂꯥꯏꯐꯝꯁꯤꯡ ꯑꯁꯤꯗ ꯃꯩꯇꯩꯁꯤꯡꯅ ꯃꯍꯧꯁꯥꯒꯨꯝ ꯃꯅꯤꯡ ꯇꯝꯅ ꯏꯔꯥꯠ ꯊꯧꯅꯤ ꯇꯧꯕ ꯌꯥꯍꯟꯒꯗꯕꯅꯤ꯫ ꯑꯃꯔꯣꯝꯗ ꯀꯨꯀꯤꯁꯤꯡꯅ ꯆꯠꯊꯔꯛꯂꯤꯕ ꯊꯧꯑꯣꯡ ꯑꯁꯤ ꯚꯥꯔꯠꯀꯤ ꯑꯣꯏꯅꯁꯨ ꯁꯦꯡꯂꯕ ꯂꯥꯏꯐꯝ ꯑꯣꯏꯔꯤꯕ ꯕꯖ꯭ꯔꯥ ꯕ꯭ꯔꯤꯟꯗꯥꯕꯟ, ꯔꯥꯝ ꯃꯟꯗꯤꯔ, ꯀꯥꯃꯈ꯭ꯌꯥ ꯃꯟꯗꯤꯔ ꯑꯃꯗꯤ ꯕꯤꯁꯅꯨ ꯃꯟꯗꯤꯔꯅꯆꯤꯡꯕ ꯃꯐꯝꯁꯤꯡ ꯆꯪꯕ ꯌꯥꯔꯣꯏ ꯍꯥꯏꯗꯨꯅ ꯀꯅꯥꯒꯨꯝꯕ ꯈꯨꯠꯂꯤꯡꯕ ꯑꯃꯅ ꯂꯥꯡꯒꯣꯏ ꯆꯟꯁꯤꯟꯗꯨꯅ ꯂꯩꯈꯤꯕ ꯃꯇꯝꯗ ꯇꯨꯃꯤꯟꯅ ꯂꯩꯁꯤꯟꯒꯗ꯭ꯔꯥ ꯍꯥꯏꯕ ꯋꯥꯍꯪ ꯑꯃ ꯆꯣꯡꯊꯣꯔꯛꯂꯤ꯫ ꯍꯤꯟꯗꯨꯒꯤ ꯑꯣꯏꯕ ꯂꯥꯏꯐꯝꯁꯤꯡꯗꯤ ꯁꯣꯛꯄ ꯌꯥꯔꯣꯏ, ꯃꯅꯤꯡ ꯇꯝꯅ ꯏꯔꯥꯠ ꯊꯧꯅꯤ ꯇꯧꯕ ꯌꯥꯍꯟꯒꯅꯤ꯫ ꯃꯗꯨ ꯅꯠꯇꯅ ꯑꯇꯣꯞꯄ ꯖꯥꯇꯤꯁꯤꯡꯒꯤ ꯂꯥꯏꯅꯤꯡ ꯂꯥꯏꯁꯣꯟꯒ ꯃꯔꯤ ꯂꯩꯅꯕ ꯂꯥꯏꯐꯝꯁꯤꯡꯗꯤ ꯇꯦꯔꯣꯔꯤꯁꯁꯤꯡꯅ ꯈꯨꯗꯨꯝ ꯆꯟꯁꯤꯟꯗꯨꯅ ꯃꯇꯝ ꯁꯥꯡꯅ ꯂꯩꯔꯛꯄꯗ ꯚꯥꯔꯠ ꯂꯩꯉꯥꯛꯅ ꯈꯪꯁꯤꯟꯅꯗꯅ ꯂꯩꯊꯣꯛꯀꯅꯤ ꯍꯥꯏꯕ ꯑꯁꯤꯗꯤ ꯑꯔꯥꯟꯕꯅꯤ꯫ ꯚꯥꯔꯠ ꯂꯩꯉꯥꯛꯅ ꯁꯦꯀꯨꯂꯔꯤꯖꯝ ꯍꯥꯏꯕꯁꯤ ꯀꯔꯤꯅꯣ ꯍꯥꯏꯕ ꯈꯪꯗꯕ, ꯃꯥꯟꯅꯕ ꯃꯤꯠꯌꯦꯡ ꯌꯦꯡꯕ ꯉꯝꯗꯕ, ꯙꯔꯃꯗ ꯃꯤꯆꯪ ꯃꯤꯈꯥꯏ ꯇꯧꯕ ꯊꯕꯛ ꯀꯌꯥ ꯑꯃ ꯇꯧꯔꯦ ꯍꯥꯏꯕꯗꯨ ꯃꯅꯤꯄꯨꯔꯗ ꯊꯣꯛꯂꯤꯕ, ꯍꯥꯏꯕꯗꯤ ꯂꯝꯗꯝ ꯑꯁꯤꯒꯤ ꯁꯦꯡꯂꯕ ꯂꯥꯏꯐꯝꯂꯦꯟ ꯀꯧꯕ꯭ꯔꯨ ꯑꯃꯗꯤ ꯊꯥꯡꯖꯤꯡ ꯂꯥꯏꯐꯝꯂꯦꯟꯁꯤꯡꯗ ꯀꯨꯀꯤꯁꯤꯡꯅ ꯈꯨꯗꯨꯝ ꯆꯟꯁꯤꯟꯗꯨꯅ ꯊꯝꯈꯤꯕ ꯑꯁꯤꯅ ꯃꯌꯦꯛ ꯁꯦꯡꯅ ꯇꯥꯛꯂꯦ ꯍꯥꯏꯕ ꯌꯥꯔꯦ꯫ ꯀꯨꯀꯤꯁꯤꯡꯅ ꯊꯥꯡꯖꯤꯡ ꯂꯥꯏꯐꯝꯂꯦꯟꯒꯤ ꯆꯤꯡꯊꯛꯇ ꯀ꯭ꯔꯣꯁ ꯌꯨꯡꯁꯤꯟꯗꯨꯅ ꯃꯈꯣꯏꯒꯤ ꯂꯝꯅꯤ, ꯃꯩꯇꯩꯁꯤꯡ ꯆꯪꯗꯨꯅ ꯂꯥꯏꯅꯤꯡ ꯂꯥꯏꯁꯣꯟ ꯇꯧꯕ ꯌꯥꯔꯣꯏ ꯍꯥꯏꯗꯨꯅ ꯐꯣꯡꯅ ꯁꯣꯁꯤꯌꯦꯜ ꯃꯦꯗꯤꯌꯥꯅꯆꯤꯡꯕ ꯃꯥꯂꯦꯝꯒꯤ ꯃꯤꯌꯥꯝꯗ ꯈꯪꯅ ꯊꯥꯒꯠꯇꯨꯅ ꯈꯪꯍꯜꯂꯕ ꯐꯥꯎꯕꯗ ꯚꯥꯔꯠ ꯂꯩꯉꯥꯛꯅ ꯇꯨꯃꯤꯟꯅ ꯂꯩꯊꯣꯛꯇꯨꯅ ꯂꯥꯛꯈꯤꯕ, ꯃꯈꯣꯏꯒꯤ ꯃꯊꯛꯇ ꯂꯧꯈꯠꯐꯝ ꯊꯣꯛꯄ ꯑꯥꯏꯟꯒꯤ ꯑꯣꯏꯕ ꯊꯕꯛ ꯑꯃꯠꯇ ꯂꯧꯈꯠꯇꯅ ꯂꯩꯔꯛꯈꯤꯕ ꯑꯁꯤ ꯌꯥꯝꯅ ꯂꯥꯜꯂꯤ꯫ ꯊꯧꯑꯣꯡ ꯑꯁꯤꯅ ꯇꯥꯛꯂꯤꯕꯗꯤ ꯁꯦꯀꯨꯂꯔꯤꯖꯝꯕꯨ ꯈꯣꯡꯄꯥꯛꯅ ꯅꯦꯠꯈꯥꯏꯗꯨꯅ ꯑꯃꯗꯤ ꯁꯤꯡꯀꯨꯞ ꯁꯥꯅ ꯊꯨꯒꯥꯏꯔꯕ ꯐꯥꯎꯕꯗ ꯀꯨꯝꯍꯩꯒꯨꯝꯅ ꯌꯦꯡꯗꯨꯅ ꯂꯩꯔꯦ ꯍꯥꯏꯕꯗꯨ ꯇꯥꯛꯄꯅꯤ ꯍꯥꯏꯕꯗ ꯂꯥꯜꯂꯔꯣꯏꯗꯔꯥ ꯍꯥꯏꯅ ꯈꯜꯂꯤ꯫ ꯃꯁꯤꯅ ꯂꯣꯏꯗ꯭ꯔꯤ꯫ ꯀꯣꯡꯒ꯭ꯔꯦꯁꯀꯤ ꯂꯩꯉꯥꯛ ꯁꯥꯁꯟ ꯃꯇꯝꯗꯁꯨ ꯃꯅꯤꯄꯨꯔꯒꯤ ꯑꯣꯏꯅ ꯁꯦꯡꯂꯕ ꯑꯁꯥꯝ ꯔꯥꯏꯐꯜꯁꯀꯤ ꯀꯦꯝꯞ ꯑꯣꯏꯅ ꯊꯝꯖꯤꯟꯗꯨꯅ ꯃꯤꯌꯥꯝꯅ ꯃꯅꯤꯡ ꯇꯝꯅ ꯂꯥꯏꯅꯤꯡ ꯂꯥꯏꯁꯣꯟ ꯇꯧꯕ ꯐꯪꯍꯟꯈꯤꯗꯦ꯫ ꯍꯥꯏꯕꯗꯤ ꯀꯪꯂꯥ ꯍꯥꯏꯔꯤꯕ ꯃꯐꯝ ꯑꯁꯤꯗ ꯇꯁꯦꯡꯅ ꯍꯥꯏꯔꯕꯗ ꯁꯦꯡꯂꯕ ꯀꯪꯂꯥ ꯂꯥꯏꯐꯝꯂꯦꯟꯕꯨ ꯑꯁꯥꯝ ꯔꯥꯏꯐꯜꯁꯀꯤ ꯈꯣꯡꯎꯞ ꯕꯨꯠꯀꯤ ꯃꯈꯥꯗ ꯅꯦꯠꯁꯤꯟꯗꯨꯅ ꯊꯝꯕꯒ ꯆꯞ ꯃꯥꯟꯅꯈꯤ꯫ ꯃꯇꯧ ꯑꯁꯤꯒꯨꯝꯅ ꯍꯤꯟꯗꯨꯒꯤ ꯑꯣꯏꯕ ꯏꯟꯗꯤꯌꯥꯒꯤ ꯃꯅꯨꯡꯗ ꯂꯩꯔꯤꯕ ꯂꯥꯏꯁꯪꯁꯤꯡꯗ ꯁꯦꯀ꯭ꯌꯨꯔꯤꯇꯤꯒꯤ ꯀꯦꯝꯞ ꯑꯣꯏꯅ ꯊꯝꯖꯤꯟꯗꯨꯅ ꯂꯩꯕꯥꯛ ꯂꯩꯕ ꯑꯃꯠꯇ ꯌꯥꯎꯈꯤꯗ꯭ꯔꯤ꯫ ꯃꯇꯝ ꯑꯗꯨꯗ ꯀꯪꯂꯥꯗꯒꯤ ꯑꯁꯥꯝ ꯔꯥꯏꯐꯜꯁ ꯂꯧꯊꯣꯛꯎ ꯍꯥꯏꯕ ꯂꯩꯕꯥꯛ ꯃꯤꯌꯥꯝꯒꯤ ꯈꯣꯡꯖꯪ ꯆꯪꯁꯤꯜꯂꯛꯄꯗ ꯚꯥꯔꯠ ꯂꯩꯉꯥꯛꯅ ꯇꯥꯕꯤꯈꯤꯗꯦ꯫ ꯀꯥꯏꯅꯊꯪꯗ ꯂꯝꯗꯝ ꯑꯁꯤꯒꯤ ꯏꯃꯥ ꯁꯛꯂꯕꯤꯁꯤꯡꯅ ꯑꯁꯥꯝ ꯔꯥꯏꯐꯜꯁꯀꯤ ꯒꯦꯠ ꯃꯃꯥꯡꯗ ꯐꯤ ꯊꯣꯡꯗꯕ ꯈꯣꯡꯖꯪ ꯆꯪꯁꯤꯟꯗꯨꯅ "ꯒꯣ ꯕꯦꯛ ꯑꯁꯥꯝ ꯔꯥꯏꯐꯜꯁ" ꯍꯥꯏꯕ ꯈꯣꯜꯂꯥꯎ ꯂꯥꯎꯕꯗꯒꯤ ꯈꯥꯡꯕ ꯉꯝꯂꯛꯇꯕꯗꯒꯤ ꯀꯪꯂꯥꯗꯒꯤ ꯑꯁꯥꯝ ꯔꯥꯏꯐꯜꯁ ꯂꯧꯊꯣꯛꯈꯤꯕꯅꯤ꯫ ꯃꯗꯨꯅ ꯚꯥꯔꯠ ꯂꯩꯉꯥꯛꯅ ꯁꯦꯀꯨꯂꯔꯤꯖꯝꯕꯨ ꯈꯣꯡꯒꯥꯎꯅꯕꯒꯤ ꯊꯧꯑꯣꯡ ꯑꯁꯤ ꯌꯥꯝꯅ ꯐꯣꯡꯅ ꯆꯠꯊꯩ ꯍꯥꯏꯕꯁꯤ ꯃꯌꯦꯛ ꯁꯦꯡꯅ ꯇꯥꯛꯈ꯭ꯔꯕ ꯉꯥꯛꯇꯅꯤ꯫ ꯃꯔꯝ ꯑꯗꯨꯅ ꯀꯨꯀꯤꯁꯤꯡꯅ ꯃꯩꯇꯩ ꯑꯃꯁꯨꯡ ꯃꯤꯇꯩ ꯀꯥꯡꯂꯨꯞꯀꯤ ꯅꯤꯡꯁꯤꯡꯕ ꯊꯣꯛꯇ꯭ꯔꯤꯉꯩ ꯃꯇꯝꯗꯒꯤ ꯏꯔꯥꯠ ꯊꯧꯅꯤ ꯇꯧꯗꯨꯅ ꯂꯥꯛꯂꯤꯕ ꯊꯥꯡꯖꯤꯡ ꯑꯃꯗꯤ ꯀꯧꯕ꯭ꯔꯨ ꯂꯥꯏꯐꯝꯂꯦꯟꯕꯨ ꯈꯨꯗꯨꯝ ꯆꯟꯁꯤꯟꯗꯨꯅ ꯂꯥꯏ ꯈꯨꯔꯨꯝꯕ ꯐꯪꯍꯟꯗ꯭ꯔꯤꯕ ꯑꯁꯤ ꯈꯨꯗꯛꯇ ꯚꯥꯔꯠ ꯂꯩꯉꯥꯛꯅ ꯂꯧꯈꯠꯐꯝ ꯊꯣꯛꯄ ꯊꯕꯛ ꯑꯗꯨ ꯂꯧꯈꯠꯇꯨꯅ ꯃꯅꯤꯡ ꯇꯝꯅ ꯆꯠꯊꯣꯛ ꯆꯠꯁꯤꯟ ꯇꯧꯕ ꯌꯥꯍꯟꯗꯨꯅ ꯃꯍꯧꯁꯥꯒꯨꯝ ꯂꯥꯏ ꯈꯨꯔꯨꯝꯕ ꯐꯪꯍꯟꯅꯕ ꯊꯕꯛ ꯄꯥꯏꯈꯠꯐꯝ ꯊꯣꯛꯏ꯫ ꯃꯗꯨ ꯅꯠꯇ꯭ꯔꯕꯗꯤ ꯃꯤꯌꯥꯝꯒꯤ ꯑꯀꯟꯕ ꯏꯍꯧ ꯂꯥꯛꯀꯅꯤ ꯍꯥꯏꯕꯁꯤꯁꯨ ꯚꯥꯔꯠ ꯂꯩꯉꯥꯛꯅ ꯈꯪꯖꯤꯟꯐꯝ ꯊꯣꯛꯏ꯫ ꯃꯈꯥ ꯇꯥꯔꯛꯄ ꯏꯗꯤꯇꯔ ꯀꯂꯝꯒꯤ ꯃꯆꯪ ꯑꯣꯏꯕ ꯑꯅꯤꯁꯨꯕ ꯄꯥꯎꯗ ꯃꯤꯌꯥꯝꯅ ꯁꯤꯟꯅꯈꯤꯕ ꯆꯍꯤ 5ꯒꯤ ꯗꯦꯃꯣꯀ꯭ꯔꯦꯇꯤꯛ ꯔꯥꯏꯠ ꯐꯪꯍꯜꯂꯨ꯫ ꯃꯤꯌꯥꯝꯅ ꯁꯦꯝꯕ ꯂꯩꯉꯥꯛꯅ ꯃꯤꯌꯥꯝꯒꯤ ꯌꯥꯏꯐꯅꯕ ꯊꯕꯛ ꯇꯧꯏ꯫ ꯃꯗꯨꯒꯤꯗꯃꯛꯇꯅꯤ ꯗꯦꯃꯣꯀ꯭ꯔꯦꯁꯤ ꯆꯠꯄ ꯂꯩꯕꯥꯛ ꯑꯃ ꯑꯣꯏꯅ ꯃꯤꯌꯥꯝꯒꯤ ꯆꯍꯤ 5ꯒꯤ ꯍꯛ ꯄꯤꯗꯨꯅ ꯂꯨꯆꯤꯡꯕ ꯑꯃ ꯑꯣꯏꯍꯟꯈꯤꯕ ꯑꯗꯨ꯫ ꯂꯨꯆꯤꯡꯕ ꯑꯃ ꯑꯣꯏꯕꯒꯤ ꯋꯥꯈꯜꯂꯣꯟ ꯄꯨꯊꯣꯛꯇꯨꯅ ꯃꯤꯌꯥꯝꯒꯤ ꯌꯥꯏꯐ ꯊꯧꯔꯥꯡ ꯄꯥꯏꯈꯠꯂꯛꯀꯅꯤ ꯈꯟꯗꯨꯅ ꯊꯥꯒꯠꯈꯤꯕ ꯉꯥꯛꯇꯅꯤ꯫ ꯃꯤꯌꯥꯝꯅ ꯊꯥꯒꯠꯈꯤꯕ ꯃꯤꯍꯨꯠꯁꯤꯡ ꯆꯍꯤ 5ꯗꯤ ꯅꯤꯡꯊꯧ ꯑꯣꯏꯒꯗꯧꯔꯤꯕꯅꯤ꯫ ꯃꯈꯣꯏꯒꯤ ꯑꯄꯥꯝꯕ ꯑꯅꯤꯡꯕꯗ ꯇꯧꯅꯤꯡꯕꯗ ꯇꯧꯒꯗꯧꯔꯤꯕꯅꯤ꯫ ꯂꯥꯏꯔꯤꯛ ꯍꯩꯔꯁꯨ ꯍꯩꯇ꯭ꯔꯕꯁꯨ, ꯁꯦꯜ ꯄꯥꯏꯔꯕꯁꯨ ꯄꯥꯏꯗ꯭ꯔꯕꯁꯨ, ꯃꯤꯌꯥꯝꯒꯤ ꯂꯨꯆꯤꯡꯕ ꯃꯄꯤ ꯃꯄꯥꯒꯤ ꯃꯤꯡꯊꯣꯜ ꯄꯤꯗꯨꯅ ꯃꯅꯤꯡ ꯇꯧꯍꯜꯂꯤꯕꯅꯤ꯫ ꯃꯤꯌꯥꯝꯗ ꯅꯣꯟꯖꯗꯨꯅ ꯈꯨꯔꯨꯝꯗꯨꯅ ꯆꯍꯤ 5ꯒꯤ ꯍꯛ ꯄꯤꯌꯨ ꯍꯥꯏꯅ ꯃꯤꯈꯜꯒꯤ ꯃꯃꯥꯡꯗ ꯃꯤꯌꯥꯝꯗ ꯍꯥꯏꯖꯈꯤꯕ ꯀꯌꯥ ꯑꯗꯨꯒꯤ ꯃꯇꯨꯡ ꯏꯟꯅ ꯑꯦꯁꯦꯝꯕ꯭ꯂꯤꯒꯤ ꯃꯤꯍꯨꯠ ꯑꯣꯏꯅ ꯊꯥꯒꯠꯈꯤꯕꯅꯤ꯫ ꯃꯤꯈꯜ ꯊꯦꯡꯅꯗ꯭ꯔꯤꯉꯩꯒꯤ ꯃꯃꯥꯡꯗ ꯋꯥꯁꯛꯈꯤꯕ, ꯃꯤꯌꯥꯝꯗ ꯊꯝꯈꯤꯕ ꯊꯥꯖꯕ ꯄꯨꯝꯅꯃꯛ ꯚꯣꯠ ꯀꯥꯈ꯭ꯔꯒ ꯀꯥꯎꯕꯒꯤ ꯆꯠꯅꯕꯤ ꯑꯁꯤ ꯂꯩꯍꯟꯅꯤꯡꯗꯦ꯫ ꯃꯤꯑꯣꯏ ꯂꯤꯁꯤꯡ ꯀꯌꯥꯅ ꯄꯤꯈꯤꯕ ꯊꯥꯖꯕ ꯑꯗꯨꯗꯒꯤ ꯍꯦꯟꯅ MLAꯁꯤꯡꯅ ꯊꯕꯛ ꯇꯧꯍꯟꯅꯤꯡꯕꯅꯤ꯫ ꯃꯤꯆꯝ ꯃꯤꯌꯥꯝꯗꯤ ꯄꯣꯂꯤꯇꯤꯀꯦꯜ ꯄꯥꯔꯇꯤꯗ ꯌꯦꯡꯂꯒ ꯚꯣꯠ ꯄꯤꯕ ꯅꯠꯇꯦ꯫ ꯑꯐꯕ ꯃꯤꯍꯨꯠ, ꯃꯤꯌꯥꯝꯒꯤ ꯈꯟꯒꯗꯕ ꯃꯤꯑꯣꯏꯗ ꯚꯣꯠ ꯄꯤꯗꯨꯅ ꯗꯦꯃꯣꯀ꯭ꯔꯦꯁꯤꯒꯤ ꯐꯖꯔꯕ ꯇꯥꯡꯕꯜ ꯁꯛꯇ ꯐꯝꯍꯟꯈꯤꯕꯅꯤ ꯍꯥꯏꯕꯁꯤ ꯀꯥꯎꯍꯟꯅꯤꯡꯗꯦ꯫ ꯑꯗꯨꯕꯨ ꯚꯣꯠ ꯀꯥꯈ꯭ꯔꯒ ꯃꯤꯌꯥꯝꯕꯨ ꯀꯥꯎꯊꯣꯛꯄ, ꯃꯁꯥ ꯃꯁꯥꯒꯤ ꯑꯣꯏꯖꯕ ꯐꯪꯅꯕ ꯍꯣꯠꯅꯕꯗꯒꯤ ꯂꯩꯕꯥꯛ ꯀꯥꯡꯈꯣꯡ ꯆꯥꯏꯔꯛꯄꯅꯤ ꯍꯥꯏꯕꯁꯤ ꯃꯇꯝ ꯄꯨꯝꯅꯃꯛꯇ ꯀꯥꯎꯗꯕ ꯐꯩ꯫ ꯃꯅꯤꯄꯨꯔ ꯍꯥꯏꯕ ꯃꯅꯤꯡ ꯃꯈꯥ ꯇꯝꯅ ꯄꯥꯟꯖꯔꯝꯕ ꯂꯝꯗꯝ ꯑꯁꯤ ꯏꯟꯗꯤꯌꯥꯒꯤ ꯁꯔꯨꯛ ꯑꯃ ꯑꯣꯏꯈ꯭ꯔꯕ ꯇꯨꯡꯗ ꯗꯦꯃꯣꯀ꯭ꯔꯦꯁꯤꯒꯤ ꯆꯨꯞꯂꯤ ꯄꯨꯝꯕ ꯁꯤꯟꯅꯈꯤꯕꯅꯤ꯫ ꯐꯨꯔꯨꯞ ꯀꯌꯥꯅ ꯄꯨꯜꯂꯒ ꯁꯦꯝꯕ ꯃꯅꯤꯄꯨꯔꯒꯤ ꯁꯛꯇꯝ, ꯆꯠꯅꯕꯤ ꯀꯌꯥ ꯉꯥꯛ ꯁꯦꯟꯗꯨꯅ ꯊꯝꯅꯕ ꯍꯣꯠꯅꯕꯗ ꯂꯨꯆꯤꯡꯕꯁꯤꯡꯅ ꯅꯨꯄꯥ ꯊꯣꯛꯅ ꯊꯕꯛ ꯇꯧꯕ ꯈꯔꯗꯤ ꯆꯪꯂꯤ꯫ ꯍꯧꯈꯤꯕ ꯆꯍꯤ 2023ꯒꯤ ꯃꯦ 3ꯗꯒꯤ ꯆꯠꯊꯔꯛꯂꯤꯕ ꯂꯥꯟ ꯑꯁꯤ ꯂꯨꯆꯤꯡꯕ ꯑꯣꯏꯔꯤꯕ ꯀꯦꯟꯗ꯭ꯔ 60ꯒꯤ MLAꯁꯤꯡꯅ ꯅꯨꯄꯥ ꯊꯣꯛꯇꯕꯗꯒꯤ ꯊꯣꯛꯈꯤꯕ ꯂꯥꯟꯅꯤ ꯍꯥꯏꯕꯁꯤ ꯃꯤꯄꯨꯝ ꯈꯨꯗꯤꯡꯃꯛꯅ ꯈꯪꯉꯤ꯫ ꯀꯨꯀꯤ ꯅꯥꯔꯀꯣ ꯇꯦꯔꯣꯔꯤꯁꯠꯁꯤꯡꯒꯤ ꯂꯨꯆꯤꯡꯕ ꯑꯣꯏꯔꯤꯕ MLA 10ꯅ ꯀꯨꯀꯤ ꯃꯤꯌꯥꯝꯒꯤ ꯑꯄꯥꯝꯕ, ꯃꯈꯣꯏꯒꯤ ꯍꯛ, ꯃꯈꯣꯏꯒꯤ ꯑꯅꯤꯡꯕ ꯈꯪꯅ ꯊꯕꯛ ꯇꯧꯔꯒ ꯂꯦꯝꯍꯧꯔꯤꯕ ꯃꯩꯇꯩ, ꯅꯥꯒꯥ, ꯃꯩꯇꯩ ꯄꯥꯉꯜ MLA 49ꯅ ꯃꯈꯣꯏꯒꯤ ꯃꯤꯌꯥꯝꯒꯤ ꯑꯄꯥꯝꯕ ꯈꯪꯗꯕ ꯍꯥꯏꯕꯁꯤ ꯏꯀꯥꯏꯅꯤꯡꯉꯥꯏꯅꯤ꯫ ꯃꯌꯨꯝ ꯃꯀꯩ ꯊꯥꯗꯣꯛꯇꯨꯅ ꯂꯥꯟꯖꯦꯜꯂꯔꯕ ꯃꯤꯌꯥꯝꯗ ꯅꯠꯇꯅ ꯃꯌꯨꯝ ꯃꯌꯨꯝꯗ ꯂꯩꯖꯔꯤꯕ ꯂꯝꯗꯝ ꯑꯁꯤꯒꯤ ꯃꯤꯌꯥꯝꯕꯨ ꯍꯥꯏꯐꯝ ꯈꯪꯗꯅ ꯑꯋꯥꯕ ꯃꯥꯌꯣꯛꯅꯍꯜꯂꯤ ꯍꯥꯏꯕꯁꯤ MLAꯁꯤꯡꯅ ꯈꯪꯕꯤꯕ ꯐꯩ꯫ ꯀꯣꯚꯤꯗꯀꯤ ꯆꯩꯊꯦꯡ ꯃꯇꯨꯡꯗ ꯀꯨꯀꯤꯒꯤ ꯂꯥꯟꯅ ꯑꯃꯨꯛ ꯆꯩꯊꯦꯡ ꯅꯪꯍꯜꯂꯤꯕ ꯑꯁꯤꯅ ꯅꯣꯡꯃꯒꯤ ꯆꯔꯥ ꯇꯥꯟꯖꯔꯤꯕ ꯃꯤꯑꯣꯏꯁꯤꯡꯗ ꯁꯨꯐꯝ ꯅꯣꯝꯐꯝ ꯈꯪꯍꯟꯗꯅ ꯂꯦꯜꯂꯤꯕ ꯄꯨꯟꯁꯤ ꯀꯔꯤꯒꯤ ꯈꯪꯗꯕꯅꯣ ꯅꯈꯣꯏꯅ? ꯂꯩꯉꯥꯛꯀꯤ ꯊꯕꯛ ꯇꯧꯕ ꯃꯤꯑꯣꯏ ꯈꯔꯅ ꯁꯥꯐꯔꯒ ꯅꯣꯡꯃꯒꯤ ꯆꯔꯥ ꯇꯥꯟꯖꯔꯤꯕꯁꯤꯡ ꯑꯁꯤ ꯀꯔꯤ ꯑꯣꯏꯔꯝꯒꯅꯤ? ꯑꯋꯥꯕꯒꯤ ꯆꯩꯊꯦꯡ ꯃꯔꯛ ꯑꯁꯤꯗ ꯅꯣꯡꯃꯒꯤ ꯇꯉꯥꯏꯐꯗꯅ ꯆꯪꯕ ꯅꯥꯞꯁꯥꯒꯤ ꯆꯦꯡ ꯃꯤꯌꯥꯝꯗ ꯃꯇꯝ ꯆꯥꯅ ꯐꯪꯍꯟꯕ ꯉꯝꯗ꯭ꯔꯒ ꯀꯩꯊꯦꯜꯗꯅ ꯃꯃꯜ ꯋꯥꯡꯅ ꯌꯣꯜꯂꯤꯕ, ꯁꯕꯁꯤꯗꯥꯏꯖ ꯔꯦꯠꯇ ꯃꯤꯌꯥꯝꯗ LPG ꯐꯪꯍꯟꯕ ꯉꯝꯗ꯭ꯔꯒ ꯕ꯭ꯂꯦꯛꯇꯅ ꯃꯔꯥꯡ ꯀꯥꯏꯅ ꯐꯪꯍꯜꯂꯤꯕ, ꯅꯣꯡꯃꯒꯤ ꯇꯉꯥꯏꯐꯗꯅ ꯆꯪꯂꯤꯕ ꯄꯦꯇ꯭ꯔꯣꯂꯤꯌꯝ ꯄ꯭ꯔꯗꯛꯁꯤꯡ ꯕꯟ ꯍꯦꯛ ꯇꯧꯒꯗꯣꯔꯦ, ꯕ꯭ꯂꯣꯀꯦꯠ ꯍꯦꯛ ꯇꯧꯒꯗꯣꯔꯦ ꯍꯥꯏꯔꯒ ꯄꯝ ꯊꯣꯡ ꯂꯣꯜꯂꯤꯕ ꯑꯁꯤꯗ ꯃꯔꯤ ꯂꯩꯅꯕ ꯑꯣꯊꯣꯔꯤꯇꯤꯁꯤꯡꯅ ꯋꯥꯐꯝ ꯑꯃꯠꯇ ꯐꯣꯡꯗꯣꯛꯄ ꯉꯝꯗ꯭ꯔꯤꯕ ꯑꯁꯤꯅ ꯀꯔꯤꯒꯤ? ꯅꯦꯁꯅꯦꯜ ꯍꯥꯏꯋꯦ ꯑꯅꯤꯃꯛ ꯃꯅꯤꯄꯨꯔꯒꯤ ꯃꯤꯌꯥꯝꯅ ꯅꯤꯡꯇꯝꯅ ꯆꯠꯄ ꯉꯝꯅꯗ꯭ꯔꯦ꯫ ꯄꯣꯠꯀꯤ ꯃꯃꯜꯁꯨ ꯑꯇꯤꯌꯥ ꯄꯛꯅ ꯋꯥꯡꯂꯕ ꯃꯇꯝ ꯑꯁꯤꯗ ꯀꯣꯡꯒ꯭ꯔꯦꯁ, BJP ꯑꯅꯤꯅ ꯍꯨꯟꯅꯗꯨꯅ ꯑꯐꯕ ꯁꯥꯕꯒꯤ ꯃꯇꯝ ꯅꯠꯇ꯭ꯔꯦ꯫ ꯃꯤꯌꯥꯝꯒꯤ ꯆꯥꯛꯊꯨꯡ ꯃꯇꯤꯛ ꯆꯥꯅ ꯐꯪꯍꯟꯅꯕ ꯍꯣꯠꯅꯕꯒꯤ ꯃꯍꯨꯠꯇ ꯃꯤꯌꯥꯝꯅ ꯇꯥꯅꯤꯡꯂꯣꯏꯗꯕ ꯋꯥꯐꯝ ꯀꯌꯥ ꯐꯣꯡꯗꯣꯛꯅꯗꯨꯅ ꯊꯧꯅꯥ ꯐꯕ ꯁꯛ ꯁꯥꯕꯅꯗꯤ ꯑꯐꯕꯅꯤ ꯍꯥꯏꯕ ꯁꯨꯡꯌꯥ ꯌꯥꯔꯣꯏ꯫ MLA ꯑꯃꯒꯤ ꯃꯇꯝꯁꯤ ꯆꯍꯤ 5 ꯈꯛꯇꯅꯤ ꯍꯥꯏꯕꯁꯤ ꯀꯥꯎꯈ꯭ꯔꯒꯗꯤ ꯍꯧꯖꯤꯛ ꯂꯩꯔꯤꯕ MLAꯁꯤꯡꯅ ꯃꯊꯪꯒꯤ ꯃꯇꯝ ꯂꯥꯛꯄꯗ ꯃꯤꯌꯥꯝꯗ ꯀꯔꯤ ꯄꯥꯎꯈꯨꯝ ꯄꯤꯔꯛꯀꯅꯤ ꯍꯥꯏꯕ ꯑꯗꯨꯁꯨ ꯀꯨꯞꯅ ꯅꯩꯅꯕꯒꯤ ꯇꯉꯥꯏꯐꯗꯕ ꯂꯩꯕ꯭ꯔꯥ ꯍꯥꯏꯅ ꯈꯜꯂꯤ꯫ ꯋꯥꯐꯝ ꯑꯁꯤ ꯀꯨꯞꯅ ꯈꯟꯊꯕ ꯉꯝꯕ MLAꯁꯤꯡꯅ ꯃꯊꯪꯒꯤ ꯃꯤꯈꯜꯗ ꯃꯤꯌꯥꯝꯒ ꯂꯣꯏꯅꯅ ꯆꯠꯃꯤꯟꯅꯕ ꯉꯝꯒꯅꯤ꯫ ꯋꯥꯐꯝ ꯑꯁꯤ ꯅꯥꯊꯩꯔꯒ ꯃꯤꯌꯥꯝꯒꯤ ꯑꯄꯥꯝꯕꯒꯤ ꯃꯥꯌꯣꯛꯇ ꯁꯦꯜ ꯄꯤꯔꯒ ꯃꯌꯥꯏ ꯀꯥꯕ ꯆꯤꯟꯖꯥꯛ ꯁꯤꯖꯤꯟꯅꯔꯒ ꯃꯤ ꯐꯥꯒꯅꯤ ꯍꯥꯏꯕꯒꯤ ꯍꯧꯖꯤꯛꯀꯤ ꯃꯇꯝꯗ ꯌꯥꯔꯔꯣꯏ ꯍꯥꯏꯕꯁꯤ ꯀꯥꯎꯗꯕ ꯐꯩ꯫ ꯍꯧꯖꯤꯛ ꯁ꯭ꯇꯦꯠ ꯑꯁꯤꯗ BJP ꯃꯁꯥꯒꯤ ꯇꯁꯦꯡ ꯇꯁꯦꯡꯅ MLA ꯃꯁꯤꯡ 32 ꯂꯩꯗꯨꯅ ꯃꯦꯖꯣꯔꯤꯇꯤ ꯂꯩꯅ ꯂꯩꯅ ꯋꯥꯈꯜꯂꯣꯟ ꯃꯥꯟꯅꯗꯕ ꯐꯝ ꯃꯨꯟꯅꯕꯒꯤ ꯏꯊꯛ ꯏꯔꯥꯡꯗ ꯁ꯭ꯇꯦꯠ ꯑꯁꯤꯗ ꯄ꯭ꯔꯁꯤꯗꯦꯟꯠ ꯔꯨꯜ ꯊꯝꯖꯤꯜꯂꯛꯈꯤꯕꯅꯤ꯫ ꯍꯧꯖꯤꯛꯁꯨ ꯆꯂꯥꯏꯔꯤ꯫ MLAꯁꯤꯡ ꯈ꯭ꯋꯥꯏꯗꯒꯤ ꯌꯥꯝꯅ ꯂꯩꯗꯨꯅ ꯃꯦꯖꯣꯔꯤꯇꯤ ꯑꯣꯏꯔꯤꯕ BJPꯅ ꯂꯨꯆꯤꯡꯕ ꯁ꯭ꯇꯦꯠ ꯂꯩꯉꯥꯛ ꯑꯁꯤꯕꯨ CM ꯐꯝ ꯊꯥꯗꯣꯛꯍꯜꯂꯕ ꯃꯇꯨꯡꯗ ꯄ꯭ꯔꯁꯤꯗꯦꯟꯠ ꯔꯨꯜ ꯊꯝꯖꯤꯟꯕ ꯍꯥꯏꯕꯁꯤ ꯌꯥꯝꯅ ꯇꯥꯡꯅ ꯊꯣꯛꯄ ꯊꯧꯗꯣꯛ ꯑꯃꯅꯤ꯫ ꯃꯅꯤꯄꯨꯔꯒꯤ ꯄꯣꯂꯤꯇꯤꯛꯁꯀꯤ ꯄꯨꯋꯥꯔꯤꯗꯁꯨ ꯇꯥꯡꯀꯛ ꯑꯁꯤ ꯂꯦꯡꯗꯅ ꯂꯩꯍꯧꯔꯒꯅꯤ꯫ ꯍꯧꯈꯤꯕ ꯃꯅꯤꯄꯨꯔꯒꯤ ꯄꯣꯂꯤꯇꯤꯛꯁꯀꯤ ꯄꯨꯋꯥꯔꯤꯗ ꯃꯇꯝ ꯃꯇꯝꯒꯤ ꯂꯩꯈꯤꯕ ꯁꯛꯅꯥꯏꯔꯕ ꯄꯣꯂꯤꯇꯤꯀꯦꯜ ꯂꯨꯆꯤꯡꯕꯁꯤꯡꯅ ꯆꯠꯂꯝꯕ ꯂꯤꯆꯠ ꯑꯃꯗꯤ ꯂꯧꯔꯝꯕ ꯊꯧꯗꯥꯡ ꯑꯗꯨ ꯍꯟꯒꯠꯅ ꯌꯦꯡꯕꯁꯨ ꯀꯥꯟꯅꯕ ꯐꯪꯒꯗ꯭ꯔꯥ ꯍꯥꯏꯅ ꯈꯜꯂꯤ꯫ ꯍꯧꯖꯤꯛ ꯊꯣꯛꯂꯤꯕ ꯆꯍꯤ 2 ꯊꯥ 8 ꯍꯦꯜꯂꯛꯂꯕ ꯀꯨꯀꯤ ꯅꯥꯔꯀꯣ ꯇꯦꯔꯣꯔꯤꯁꯠꯁꯤꯡꯒꯤ ꯂꯥꯜꯂꯛ ꯑꯁꯤꯗ ꯁꯦꯟꯇꯔꯅ ꯇꯧꯅꯤꯡꯕ ꯇꯧꯗꯨꯅ ꯈꯨꯠ ꯊꯤꯡꯖꯤꯟꯗꯨꯅ ꯃꯁꯥꯒꯤ ꯂꯩꯉꯥꯛ ꯑꯃ ꯂꯩꯖꯔꯤꯕ ꯁ꯭ꯇꯦꯠ ꯑꯁꯤꯗ ꯅꯝꯐꯨꯗ ꯄ꯭ꯔꯁꯤꯗꯦꯟꯠ ꯔꯨꯜ ꯊꯝꯖꯤꯟꯕ ꯍꯥꯏꯕꯁꯤ ꯃꯤꯌꯥꯝꯒꯤ ꯑꯣꯏꯅꯗꯤ ꯑꯐꯕꯅꯤ ꯍꯥꯏꯅꯤꯡꯗ꯭ꯔꯦ꯫ ꯁꯦꯟꯇꯔꯅ ꯂꯧꯔꯛꯀꯗꯧꯔꯤꯕ ꯐꯤꯔꯦꯞ ꯑꯗꯨ ꯃꯤꯌꯥꯝꯒꯤꯗꯃꯛꯇꯗꯤ ꯑꯐꯕ ꯃꯥꯏꯀꯩꯗ ꯄꯨꯔꯛꯀꯅꯤ ꯍꯥꯏꯕꯁꯨ ꯊꯥꯖꯕ ꯂꯩꯇ꯭ꯔꯦ꯫ ꯑꯗꯨꯕꯨ ꯉꯝꯃꯤ ꯍꯥꯏꯗꯨꯅ ꯇꯧꯅꯤꯡ ꯇꯧꯅꯤꯡꯕ ꯇꯧꯗꯨꯅ ꯃꯤꯌꯥꯝꯒꯤ ꯃꯥꯌꯣꯛꯇ ꯂꯦꯞꯂꯛꯂꯕꯗꯤ ꯃꯗꯨ ꯃꯤꯌꯥꯝꯅ ꯌꯥꯕ ꯉꯝꯂꯣꯏ ꯍꯥꯏꯕꯁꯤꯁꯨ ꯅꯤꯡꯁꯤꯡꯕ ꯆꯨꯝꯒꯅꯤ꯫ ꯑꯦꯗꯤꯇꯔ ꯀꯂꯝꯒꯤ ꯃꯈꯥ ꯇꯥꯔꯛꯄ ꯑꯍꯨꯝꯁꯨꯕ ꯃꯆꯪ ꯑꯣꯏꯕ ꯄꯥꯎꯗ, ꯃꯥꯂꯦꯝꯒꯤ ꯂꯩꯃꯥꯏꯗꯒꯤ ꯃꯩꯇꯩꯁꯤꯡꯒꯤ ꯀꯥꯡꯈꯨꯜ ꯃꯨꯠꯈꯤꯕ ꯌꯥꯕꯒꯤ ꯑꯀꯤꯕ ꯂꯩꯔꯛꯄ꯫ ꯃꯥꯂꯦꯝꯒꯤ ꯇꯣꯉꯥꯟ ꯇꯣꯉꯥꯟꯕ ꯃꯤꯑꯣꯏ ꯀꯥꯡꯂꯨꯞꯁꯤꯡꯅ ꯈꯨꯟꯊꯣꯛ ꯈꯨꯟꯗꯥꯔꯛꯈꯤꯕꯁꯤꯡꯒꯤ ꯃꯅꯨꯡꯗ ꯀꯪꯂꯩꯄꯥꯛ ꯃꯅꯤꯄꯨꯔꯒꯤ ꯌꯦꯜꯍꯧꯃꯤ ꯃꯩꯇꯩꯁꯤꯡ ꯑꯁꯤꯁꯨ ꯑꯔꯤꯕ ꯃꯤꯔꯣꯜꯒꯤ ꯃꯅꯨꯡꯗ ꯆꯜꯂꯤ꯫ ꯃꯤꯑꯣꯏꯕ ꯈꯨꯟꯅꯥꯏꯒꯤ ꯑꯔꯤꯕ ꯃꯩꯍꯧꯔꯣꯜ ꯈꯨꯟꯇꯥꯛꯂꯣꯟꯒꯤ ꯃꯅꯨꯡ ꯆꯜꯂꯤꯕ ꯀꯪꯂꯩꯄꯥꯛ ꯃꯅꯤꯄꯨꯔꯒ ꯌꯦꯜꯍꯧꯃꯤ ꯃꯩꯇꯩꯁꯤꯡꯅ ꯆꯍꯤ ꯆꯥ ꯀꯌꯥ ꯅꯣꯡꯄꯣꯛ ꯑꯦꯁꯤꯌꯥꯒꯤ ꯃꯅꯨꯡꯗ ꯃꯔꯣꯝꯗꯣꯝ ꯃꯄꯥꯝꯕꯣꯝꯇꯅ ꯃꯅꯤꯡ ꯇꯝꯅ ꯅꯤꯡꯊꯧ ꯄꯥꯟꯕ ꯂꯩꯕꯥꯛ ꯑꯣꯏꯔꯛꯈꯤꯕ ꯃꯩꯇꯩꯁꯤꯡꯒꯤ ꯍꯧꯖꯤꯛ ꯑꯣꯏꯔꯛꯂꯤꯕ ꯐꯤꯕꯝ ꯑꯁꯤ ꯃꯥꯂꯦꯝꯒꯤ ꯂꯩꯃꯥꯏꯗꯒꯤ ꯃꯈꯣꯏꯒꯤ ꯈꯣꯡꯒꯨꯟ ꯃꯨꯠꯈꯤꯕ ꯌꯥꯕꯒꯤ ꯃꯤꯄꯥꯏꯕ ꯅꯠꯇ꯭ꯔꯒ ꯑꯀꯤꯕ ꯂꯩꯔꯛꯂꯤꯕꯁꯤ ꯂꯥꯏꯕꯛ ꯊꯤꯕꯅꯤ꯫ ꯑꯁꯤꯅ ꯃꯤꯇꯣꯞ ꯃꯤꯌꯥꯟꯆꯥꯁꯤꯡꯅ ꯑꯊꯤꯡꯕ ꯑꯃꯠꯇ ꯂꯩꯇꯅ ꯏꯁꯤꯡ ꯏꯆꯥꯎꯒꯨꯝꯅ ꯂꯦꯞꯇꯅ ꯆꯪꯁꯤꯜꯂꯛꯄ ꯑꯃꯗꯤ ꯈꯨꯟꯗꯥ ꯂꯩꯇꯥꯁꯤꯟꯕꯒꯤ ꯊꯕꯛꯁꯤꯡ ꯑꯁꯤꯅ ꯃꯔꯝ ꯑꯣꯏꯔꯒ ꯃꯩꯇꯩꯁꯤꯡꯗꯒꯤ ꯃꯤꯇꯣꯞꯁꯤꯡꯅ ꯃꯁꯤꯡ ꯍꯦꯟꯗꯨꯅ ꯀꯔꯝꯕ ꯃꯇꯝꯗ ꯃꯩꯇꯩꯁꯤꯡ ꯃꯥꯂꯦꯝꯒꯤ ꯂꯩꯃꯥꯏꯗꯒꯤ ꯃꯨꯠꯈꯤꯒꯗꯒꯦ ꯍꯥꯏꯕꯒꯤ ꯆꯤꯡꯅꯕ ꯂꯩꯔꯛꯂꯤꯕ ꯑꯁꯤꯗꯒꯤ ꯀꯟꯖꯍꯧꯅꯕ ꯍꯣꯠꯅꯍꯧꯗꯕ ꯇꯥꯔꯕꯗꯤ ꯃꯩꯇꯩꯁꯤꯡꯒꯤ ꯀꯥꯡꯈꯨꯜ ꯇ꯭ꯔꯤꯄꯨꯔꯥꯗꯒꯤ ꯇ꯭ꯔꯤꯄꯨꯔꯤ, ꯆꯛꯃꯥ ꯑꯃꯗꯤ ꯚꯨꯇꯤꯌꯥꯁꯤꯡꯒꯤ ꯈꯣꯡꯒꯨꯜ ꯃꯨꯠꯈꯤꯕꯒꯨꯝ ꯃꯨꯠꯈꯤꯕ ꯌꯥꯏ꯫ ꯑꯦꯁꯤꯌꯥꯇꯤꯛ ꯁꯣꯚꯔꯦꯟ ꯀꯟꯇ꯭ꯔꯤ ꯑꯣꯏꯔꯛꯈꯤꯕ ꯃꯩꯇꯩ ꯐꯨꯔꯨꯞꯅ ꯃꯥꯂꯦꯝꯒꯤ ꯂꯩꯃꯥꯏꯗꯒꯤ ꯀꯥꯡꯈꯨꯜ ꯃꯨꯠꯈꯤꯕ ꯌꯥꯕꯒꯤ ꯃꯤꯄꯥꯏꯕ ꯂꯩꯔꯛꯈꯤꯕꯒꯤ ꯃꯔꯝꯁꯤꯡ ꯃꯅꯨꯡꯗ ꯐꯨꯔꯨꯞ ꯑꯁꯤꯒꯤ ꯅꯤꯡꯊꯧ ꯃꯆꯥꯁꯤꯡꯒꯤ ꯃꯔꯛꯇ ꯇꯥꯡꯕꯟ ꯂꯥꯟ ꯇꯣꯏꯅ ꯊꯣꯛꯈꯤꯕ ꯑꯗꯨꯗ ꯅꯤꯡꯊꯧ ꯀꯟꯕ ꯑꯃꯗꯤ ꯅꯤꯡꯊꯧ ꯁꯦꯝꯕ ꯀꯥꯡꯕꯨ ꯅꯥꯏꯅ ꯂꯥꯟꯗꯥꯅꯗꯨꯅ ꯍꯥꯠꯅ ꯁꯨꯅꯕꯒꯤ ꯂꯥꯟꯕꯨꯡ ꯑꯣꯏꯈꯤꯕ ꯑꯗꯨꯗ ꯃꯤꯁꯤ ꯃꯤꯅꯥ ꯇꯣꯏꯅ ꯊꯣꯛꯇꯨꯅ ꯃꯤꯁꯤꯡ ꯍꯟꯊꯈꯤꯕꯒꯤ ꯃꯔꯝ ꯑꯣꯏꯈꯤ꯫ ꯂꯥꯟꯅ ꯃꯔꯝ ꯑꯣꯏꯔꯒ ꯊꯋꯥꯏ ꯍꯤꯡꯅꯕ ꯃꯔꯝꯗ ꯂꯥꯟꯖꯦꯟꯅꯗꯨꯅ ꯈꯨꯟꯗꯥ ꯂꯩꯇꯥꯈꯤꯕ ꯑꯃꯗꯤ ꯑꯋꯥꯕ ꯂꯩꯕꯥꯛ ꯀꯌꯥꯗ ꯂꯥꯟꯗꯥꯔꯛꯈꯤꯕ ꯃꯇꯝꯗ ꯆꯍꯤ 7 ꯈꯨꯟꯇꯥꯛ ꯂꯥꯟꯁꯤꯈꯤ꯫ ꯑꯋꯥꯅ ꯃꯩꯇꯩ ꯅꯨꯄꯥ ꯅꯨꯄꯤ 1000 ꯍꯦꯟꯅ ꯂꯥꯟꯐꯥ ꯑꯣꯏꯅ ꯄꯨꯈꯤ ꯑꯃꯗꯤ ꯂꯥꯟꯖꯦꯟꯅꯈꯤꯕ ꯑꯗꯨꯒꯤ ꯃꯇꯨꯡ ꯇꯥꯔꯛꯄꯗ ꯂꯣꯏꯂꯝ ꯁꯟꯗꯣꯛꯄ ꯕ꯭ꯔꯤꯇꯤꯁꯅ ꯂꯥꯟꯗꯥꯔꯛꯈꯤꯕꯒꯤ ꯃꯥꯌꯣꯛꯅꯅꯕ ꯂꯥꯟꯊꯦꯡ ꯑꯗꯨꯗ ꯑꯊꯧꯕ ꯀꯌꯥ ꯃꯔꯩꯕꯥꯛꯀꯤꯗꯃꯛ ꯊꯋꯥꯏꯅ ꯄꯣꯟꯊꯥ ꯑꯣꯏꯈꯤ꯫ ꯂꯥꯟꯊꯦꯡ ꯑꯁꯤꯗꯁꯨ ꯃꯩꯇꯩꯁꯤꯡ ꯌꯨꯝꯂꯣꯟꯅꯕ ꯂꯩꯕꯥꯛꯁꯤꯡ ꯍꯥꯏꯕꯗꯤ ꯀꯁꯥꯔ, ꯑꯁꯥꯝ ꯑꯃꯗꯤ ꯕꯪꯒ꯭ꯂꯥꯗꯦꯁꯅꯆꯤꯡꯕꯁꯤꯡꯗ ꯂꯥꯟꯖꯦꯟꯅꯈꯤꯗꯨꯅ ꯈꯨꯟꯗꯥ ꯂꯩꯇꯥꯍꯟꯈꯤ꯫ ꯆꯍꯤ 70 ꯍꯦꯟꯅ ꯕ꯭ꯔꯤꯇꯤꯁꯀꯤ ꯂꯣꯏꯂꯝ ꯑꯣꯏꯔꯛꯈ꯭ꯔꯕ ꯃꯇꯨꯡ ꯆꯍꯤ 2ꯔꯣꯝ ꯃꯅꯤꯡ ꯇꯝꯕ ꯐꯪꯗꯨꯅ ꯃꯤꯌꯥꯝꯒꯤ ꯂꯩꯉꯥꯛ ꯂꯤꯡꯂꯕ ꯃꯇꯨꯡ ꯏꯪ 1949ꯗ ꯃꯅꯤꯄꯨꯔꯕꯨ ꯏꯟꯗꯤꯌꯥꯒꯤ ꯐꯤꯕꯥꯟꯅꯨꯡꯗ ꯅꯝꯇꯤꯟ ꯇꯤꯟꯁꯤꯟꯍꯟꯈꯤꯕ ꯑꯗꯨꯒꯤ ꯏꯀꯥꯟ ꯀꯥꯟꯅꯗꯅ ꯃꯥꯡꯈ꯭ꯔꯕ ꯅꯤꯡꯇꯝꯕ ꯑꯃꯨꯛ ꯍꯟꯖꯤꯟꯅꯕꯅꯤ ꯍꯥꯏꯗꯨꯅ ꯈꯨꯠꯂꯥꯏ ꯄꯥꯏꯕꯒꯤ ꯂꯥꯜꯍꯧꯕꯁꯤꯡ ꯃꯊꯪ ꯃꯊꯪ ꯆꯣꯡꯊꯣꯔꯛꯈꯤꯕꯗꯒꯤ ꯏꯟꯗꯤꯌꯥꯟ ꯁꯦꯀ꯭ꯌꯨꯔꯤꯇꯤ ꯐꯣꯔꯁꯀ ꯈꯨꯠꯂꯥꯏꯒꯤ ꯃꯨꯛꯅꯕꯁꯤꯡ ꯂꯥꯟꯁꯤꯡ ꯂꯦꯞꯇꯅ ꯊꯣꯛꯂꯛꯄꯗꯒꯤ ꯃꯃꯜ ꯌꯥꯝꯂꯕ ꯃꯤꯑꯣꯏꯕꯒꯤ ꯄꯨꯟꯁꯤ ꯈꯥꯡꯉꯨꯇꯛꯇ ꯄꯤꯈꯝꯅꯕ ꯂꯦꯞꯇ꯭ꯔꯤ꯫ ꯑꯃꯔꯣꯝꯗ ꯏꯟꯗꯤꯌꯥꯒꯤ ꯂꯩꯉꯥꯛꯂꯣꯟꯒꯤ ꯑꯄꯤꯛꯄ ꯏꯃꯨꯡ, ꯅꯨꯡꯉꯥꯏꯕ ꯏꯃꯨꯡ ꯍꯥꯏꯕ ꯐꯦꯃꯤꯂꯤ ꯄ꯭ꯂꯥꯅꯤꯡꯒꯤ ꯄꯣꯂꯤꯁꯤ ꯃꯈꯥꯗ ꯆꯥꯕꯣꯛ ꯃꯁꯤꯡ ꯍꯟꯊꯍꯟꯅꯕꯒꯤ ꯂꯥꯟ ꯆꯥꯡꯗ ꯊꯨꯗꯨꯅ ꯑꯉꯥꯡ ꯑꯃ ꯑꯅꯤꯗꯒꯤ ꯍꯦꯟꯅ ꯄꯣꯛꯇꯕ ꯑꯁꯤꯅ ꯃꯩꯇꯩꯒꯤ ꯀꯥꯡꯈꯨꯜ ꯃꯨꯠꯈꯤꯕꯒꯤ ꯃꯥꯏꯀꯩ ꯈꯨꯃꯥꯡ ꯆꯥꯎꯁꯤꯟꯈꯤꯕꯅꯤ ꯍꯥꯏꯕꯗ ꯍꯥꯏꯃꯟꯕ ꯊꯣꯛꯂꯔꯣꯏ꯫ ꯃꯅꯤꯄꯨꯔꯒꯤ ꯃꯥꯡꯈ꯭ꯔꯕ ꯃꯅꯤꯡ ꯇꯝꯕ ꯍꯟꯖꯤꯟꯍꯟꯅꯕꯅꯤ ꯍꯥꯏꯕꯒꯤ ꯄꯥꯟꯗꯝꯗ ꯆꯦꯡꯒꯨꯝ ꯁꯧꯕꯒꯨꯝ ꯈꯨꯠꯂꯥꯏ ꯄꯥꯏꯕꯒꯤ ꯂꯥꯜꯍꯧꯕꯁꯤꯡ ꯂꯦꯞꯄ ꯂꯩꯇꯅ ꯆꯣꯡꯊꯣꯔꯛꯈꯤꯕꯁꯤꯡꯒꯤ ꯃꯔꯛꯇ ꯃꯆꯦꯠ ꯃꯀꯥꯏ ꯍꯥꯏꯕꯗꯤ ꯐ꯭ꯔꯦꯛꯁꯟ ꯊꯣꯛꯂꯛꯇꯨꯅ ꯃꯈꯣꯏ ꯃꯁꯦꯜ ꯍꯥꯠꯅ ꯁꯨꯅꯕ, ꯃꯤꯌꯥꯝꯒꯤ ꯃꯥꯌꯣꯛꯇ ꯂꯩꯕ ꯂꯝꯍꯦꯟ ꯇꯨꯍꯦꯟꯕꯁꯤꯡ ꯍꯥꯏꯕꯁꯤꯡ ꯊꯤ ꯊꯤꯗꯨꯅ ꯍꯥꯠꯄ ꯑꯁꯤꯅꯁꯨ ꯃꯤꯁꯤꯡ ꯍꯟꯊꯍꯟꯕꯗ ꯑꯆꯧꯕ ꯃꯇꯦꯡ ꯑꯣꯏꯈꯤ꯫ ꯂꯣꯏꯅꯅ ꯃꯤꯌꯥꯝ, ꯃꯔꯨꯑꯣꯏꯅ ꯏꯟꯈꯠꯂꯛꯂꯤꯕ ꯅꯨꯄꯥ ꯑꯃꯁꯨꯡ ꯅꯨꯄꯤꯁꯤꯡꯒꯤ ꯃꯔꯛꯇ ꯃꯌꯥꯏ ꯀꯥꯕ ꯆꯤꯟꯖꯥꯛ, ꯗ꯭ꯔꯒꯅꯆꯤꯡꯕ ꯁꯤꯖꯤꯟꯅꯕꯒꯤ ꯆꯥꯡ ꯍꯦꯟꯒꯠꯂꯛꯈꯤꯕꯗꯒꯤ ꯇꯤꯟꯖꯪ ꯀꯥꯏꯖꯪꯕ ꯉꯥꯛꯇ ꯑꯣꯏꯔꯛꯄ ꯑꯃꯗꯤ ꯂꯥꯌꯦꯡꯕ ꯉꯝꯗ꯭ꯔꯤꯕ ꯑꯦꯗꯁꯅ ꯅꯥꯕꯗꯒꯤ ꯁꯤꯕꯒꯤ ꯆꯥꯡ ꯍꯦꯟꯒꯠꯂꯛꯄ ꯑꯁꯤꯁꯨ ꯃꯤꯁꯤꯡ ꯍꯟꯊꯕꯒꯤ ꯃꯔꯝ ꯑꯃ ꯆꯥꯎꯅ ꯑꯣꯏꯔꯤ꯫ ꯃꯤꯌꯥꯝꯒꯤ ꯃꯔꯛꯇ ꯁꯨꯕ ꯅꯣꯝꯕꯒꯤ ꯍꯩꯅꯕꯤ, ꯋꯥꯔꯛ ꯀꯜꯆꯔ ꯃꯥꯡꯈꯤꯕꯗꯒꯤ ꯁꯦꯟꯃꯤꯠꯂꯣꯟꯒꯤ ꯐꯤꯕꯝ ꯐꯠꯇꯕ ꯑꯃꯗꯤ ꯆꯤꯟꯖꯥꯛꯇ ꯃꯤꯄꯥꯜ ꯇꯥꯡꯅ ꯍꯤꯡꯂꯛꯄ ꯌꯥꯎꯅ ꯅꯨꯄꯤꯁꯤꯡꯅ ꯑꯉꯥꯡ ꯎꯅꯕ ꯃꯇꯝꯗ ꯅꯣꯔꯃꯦꯜ ꯕꯥꯔꯊꯀꯤ ꯃꯍꯨꯠ CS ꯇꯧꯕꯗꯒꯤ ꯑꯉꯥꯡ ꯃꯁꯤꯡ ꯌꯥꯝꯅ ꯄꯣꯛꯄ ꯌꯥꯗꯕ ꯑꯁꯤꯁꯨꯅꯤ꯫ ꯄꯨꯝꯅꯃꯛ ꯑꯁꯤꯒꯤ ꯃꯊꯛꯇ ꯃꯩꯇꯩ ꯅꯨꯄꯤꯁꯤꯡꯅ ꯃꯤꯇꯣꯞꯇ ꯌꯨꯝ ꯄꯥꯟꯕꯒꯤ ꯆꯠꯅꯕꯤ ꯑꯃ ꯂꯩꯔꯛꯈꯤꯕ, ꯃꯤꯇꯣꯞꯁꯤꯡ ꯆꯪꯂꯛꯄ ꯑꯃꯗꯤ ꯈꯨꯟꯗꯥ ꯂꯩꯇꯥꯁꯤꯟꯕ ꯊꯤꯡꯕ ꯉꯝꯗꯕ ꯑꯁꯤꯗꯒꯤ ꯃꯩꯇꯩꯒꯤ ꯀꯥꯡꯈꯨꯜ ꯃꯨꯠꯈꯤꯕꯒꯤ ꯃꯔꯝ ꯑꯣꯏꯔꯛꯂꯤꯕꯁꯤ ꯃꯤꯌꯥꯝ ꯑꯃꯗꯤ ꯂꯩꯉꯥꯛꯄꯁꯤꯡꯒꯤ ꯊꯧꯁꯤꯜꯗꯒꯤ ꯑꯣꯏꯍꯟꯖꯕꯅꯤ꯫ ꯃꯩꯇꯩꯁꯤꯡꯒꯤ ꯃꯐꯝꯗ ꯃꯥꯡꯂꯝꯆꯠꯇ ꯑꯣꯏꯈꯤꯕ, ꯍꯧꯖꯤꯛ ꯀꯔꯤ ꯐꯤꯕꯝꯗ, ꯑꯗꯨꯒ ꯇꯨꯡꯂꯝꯆꯠꯇꯅ ꯀꯔꯤ ꯐꯤꯕꯝ ꯑꯣꯏꯔꯛꯀꯗꯒꯦ ꯍꯥꯏꯕꯗꯨ ꯃꯤꯌꯥꯝ ꯍꯨꯞꯅ ꯅꯩꯅꯗꯨꯅ ꯂꯧꯈꯠꯐꯝ ꯊꯣꯛꯄ ꯊꯕꯛꯁꯤꯡ ꯂꯧꯈꯠꯍꯧꯗꯕ ꯇꯥꯔꯕꯗꯤ ꯌꯨꯝꯗꯥꯡꯕꯅ ꯀꯩ ꯅꯥꯕ ꯍꯥꯏꯕ ꯂꯧ ꯃꯄꯨ ꯌꯣꯡꯅ ꯇꯥꯜꯂꯦ ꯍꯥꯏꯅ ꯇꯦꯡꯊꯥꯔꯤꯕꯁꯤ ꯇꯦꯡꯊꯥꯕ ꯐꯥꯎꯕ ꯉꯝꯗꯅ ꯀꯥꯡꯈꯨꯜ ꯃꯨꯠꯈꯤꯕ ꯌꯥꯏ꯫ ꯐꯨꯔꯨꯞ ꯑꯃꯒꯤ ꯁꯛꯇꯝ ꯀꯥꯏꯈꯤꯕ ꯅꯠꯇ꯭ꯔꯒ ꯃꯥꯡꯈꯤꯕꯗ ꯐꯨꯔꯨꯞ ꯑꯗꯨꯒꯤ ꯌꯦꯜꯍꯧꯃꯤꯁꯤꯡꯒꯤ ꯀꯥꯡꯈꯨꯜꯁꯨ ꯃꯨꯠꯈ꯭ꯔꯒꯅꯤ꯫ ꯃꯅꯤꯄꯨꯔꯒꯤ ꯑꯄꯨꯟꯕ ꯁꯛꯇꯝ ꯉꯥꯛꯅꯕ ꯌꯦꯜꯍꯧꯃꯤꯁꯤꯡꯒꯤ ꯃꯐꯝꯗ ꯃꯔꯩꯕꯥꯛ ꯅꯨꯡꯁꯤꯕꯒꯤ ꯏꯍꯨꯜ ꯆꯦꯟꯕ ꯃꯊꯧ ꯇꯥꯏ꯫ ꯃꯈꯥ ꯇꯥꯔꯛꯄ ꯏꯗꯤꯇꯔ ꯀꯂꯝꯒꯤ ꯃꯆꯪ ꯑꯣꯏꯕ ꯄꯥꯎꯗ, ꯆꯤꯐ ꯃꯤꯅꯤꯁꯇꯔ ꯐꯝ ꯃꯨꯟꯅꯔꯤꯉꯩꯗ ꯂꯩꯕꯥꯛ ꯀꯥꯡꯈꯣꯡ ꯆꯥꯏꯕ ꯍꯥꯏꯕꯗꯨ ꯑꯣꯏꯔꯦ꯫ ꯃꯅꯤꯄꯨꯔꯒꯤ ꯑꯄꯨꯟꯕ ꯁꯛꯇꯝ ꯊꯨꯒꯥꯏꯅꯕ ꯍꯣꯠꯅꯔꯤꯕ ꯑꯐꯣꯡꯕ ꯌꯦꯛꯅꯕ ꯑꯣꯏꯔꯤꯕ ꯀꯨꯀꯤ ꯇꯦꯔꯣꯔꯤꯁꯁꯤꯡꯅ ꯃꯈꯣꯏ ꯃꯈꯥ ꯇꯥꯅ ꯅꯣꯡꯃꯩ ꯑꯃꯗꯤ ꯕꯣꯝ ꯀꯥꯞꯁꯤꯜꯂꯛꯇꯨꯅ ꯂꯥꯟꯗꯥꯔꯛꯄꯗꯤ ꯂꯦꯞꯈ꯭ꯔꯦ꯫ ꯌꯨꯝ ꯃꯩ ꯊꯥꯕ ꯑꯃꯗꯤ ꯃꯤꯍꯥꯠ ꯃꯤꯄꯨꯟꯒꯤ ꯊꯕꯛꯁꯨ ꯆꯠꯊꯔꯛꯈꯤꯗ꯭ꯔꯦ꯫ ꯃꯅꯤꯄꯨꯔꯗ ꯏꯪ ꯇꯞꯄ ꯍꯟꯖꯤꯜꯂꯛꯂꯦ ꯍꯥꯏꯗꯨꯅ ꯃꯤꯌꯥꯝꯒꯤ ꯃꯤꯍꯨꯠ ꯑꯣꯏꯔꯤꯕ MLAꯁꯤꯡꯅ ꯐꯟ ꯐꯟ ꯆꯣꯡꯗꯨꯅ ꯍꯔꯥꯎꯕ ꯑꯗꯨ ꯉꯁꯤꯗꯤ ꯀꯔꯤ ꯑꯣꯏꯔꯦ? ꯃꯤꯌꯥꯝꯒꯤ ꯃꯤꯍꯨꯠ MLA ꯅꯈꯣꯏ ꯃꯌꯥꯝ ꯏꯆꯥꯎ ꯆꯥꯎꯅ ꯂꯩꯔꯤꯉꯩ ꯑꯅꯧꯕ ꯂꯩꯉꯥꯛ ꯑꯃ ꯁꯦꯝꯒꯅꯤ ꯍꯥꯏꯗꯨꯅ ꯆꯤꯐ ꯃꯤꯅꯤꯁꯇꯔꯒꯤ ꯐꯝ ꯃꯨꯟꯅꯗꯨꯅ BJPꯒꯤ MLAꯁꯤꯡꯒꯤ ꯃꯔꯛꯇ ꯅꯄꯥꯛ ꯅꯄꯥꯛ ꯇꯥꯟꯅꯗꯨꯅ ꯂꯩꯔꯤꯉꯩꯗ ꯃꯅꯤꯄꯨꯔꯒꯤ ꯀꯥꯡꯈꯣꯡ ꯆꯥꯏꯕ ꯍꯥꯏꯕꯗꯨꯗꯤ ꯑꯣꯏꯔꯦꯗꯅ ꯃꯅꯤꯄꯨꯔꯒꯤ ꯐꯤꯕꯝ꯫ ꯃꯤꯌꯥꯝꯒꯤ ꯃꯤꯍꯨꯠ ꯑꯣꯏꯔꯤꯕ MLAꯁꯤꯡ ꯏꯆꯥꯎ ꯆꯥꯎꯅ ꯂꯩꯅ ꯂꯩꯅ ꯀꯨꯀꯤ ꯇꯦꯔꯣꯔꯤꯁꯁꯤꯡꯅ ꯕꯣꯝ ꯑꯃꯁꯨꯡ ꯅꯣꯡꯃꯩ ꯀꯥꯞꯁꯤꯜꯂꯛꯇꯨꯅ ꯂꯥꯟꯗꯥꯔꯛꯄ ꯑꯁꯤ ꯅꯈꯣꯏꯅ ꯅꯔꯩꯕꯥꯛ ꯃꯤꯌꯥꯝ ꯅꯨꯡꯁꯤꯗꯕ ꯃꯤꯄꯥꯡꯗ MLAꯁꯤꯡ ꯑꯣꯏꯕꯗꯒꯤ ꯅꯠꯇ꯭ꯔꯥ ꯍꯥꯏꯕꯗꯨ ꯃꯌꯦꯛ ꯁꯦꯡꯅ ꯍꯥꯏꯕ ꯌꯥꯏ꯫ ꯆꯍꯤ 2ꯒ ꯊꯥ 8ꯔꯣꯝ ꯐꯥꯅ ꯔꯤꯂꯤꯐ ꯀꯦꯝꯞꯁꯤꯡꯗ ꯑꯋꯥꯕ ꯀꯌꯥ ꯈꯥꯡꯗꯨꯅ ꯂꯩꯔꯛꯂꯤꯕ IDPꯁꯤꯡ ꯃꯁꯥꯒꯤ ꯌꯨꯝꯗ ꯍꯟꯖꯤꯟꯖꯔꯒꯦ ꯍꯥꯏꯕꯗ ꯀꯔꯤꯒꯤꯗꯃꯛꯇ ꯄꯥꯝꯕꯣꯝ ꯇꯤꯡꯅ ꯃꯤꯌꯥꯝꯒꯤ ꯃꯤꯍꯨꯠ ꯑꯣꯏꯔꯤꯕ MLAꯁꯤꯡꯅ ꯂꯧꯐꯝ ꯊꯣꯛꯄ ꯊꯧꯗꯥꯡ ꯑꯗꯨ ꯂꯧꯕ ꯉꯝꯗꯕꯒꯤ ꯃꯔꯝ ꯀꯔꯤꯅꯣ? ꯅꯈꯣꯏ ꯂꯩꯕꯒꯤ ꯀꯔꯤ ꯀꯥꯟꯅꯔꯤ? ꯅꯈꯣꯏ ꯂꯩꯅ ꯂꯩꯅ ꯀꯨꯀꯤ ꯇꯦꯔꯣꯔꯤꯁꯁꯤꯡꯅ ꯃꯅꯤꯄꯨꯔ ꯊꯨꯒꯥꯏꯅꯕ ꯊꯕꯛ ꯏꯐꯣꯡ ꯐꯣꯡꯅ ꯆꯠꯊꯔꯛꯄꯗ ꯚꯥꯔꯠ ꯂꯩꯉꯥꯛꯀꯤ ꯃꯐꯝꯗ ꯅꯈꯣꯏ ꯅꯁꯦꯜ ꯑꯃꯠꯇ ꯑꯣꯏꯅ ꯑꯄꯨꯟꯕ ꯄꯥꯡꯒꯜ ꯊꯧꯅꯥ ꯑꯗꯨ ꯁꯥꯒꯠꯇꯨꯅ ꯃꯅꯤꯄꯨꯔ ꯊꯨꯒꯥꯏꯅꯕ ꯍꯣꯠꯅꯔꯤꯕꯁꯤꯡ ꯃꯥꯏꯊꯤꯕ ꯄꯤꯅꯕ ꯂꯧꯈꯠꯐꯝ ꯊꯣꯛꯄ ꯊꯕꯛ ꯂꯧꯈꯠꯄ ꯉꯝꯗꯕꯗꯒꯤ ꯃꯅꯤꯄꯨꯔ ꯀꯥꯡꯈꯣꯡ ꯆꯥꯏꯕ ꯍꯥꯏꯕ ꯑꯗꯨ ꯑꯣꯏꯔꯤꯗꯅ꯫ ꯅꯈꯣꯏ ꯅꯁꯦꯜ ꯑꯃꯠꯇ ꯑꯣꯏꯅ ꯄꯨꯟꯁꯤꯟꯅꯗꯨꯅ ꯅꯔꯩꯕꯥꯛ ꯃꯅꯤꯄꯨꯔ ꯀꯟꯅꯕ ꯊꯕꯛ ꯄꯥꯏꯈꯠꯄ ꯉꯝꯗꯅ ꯆꯍꯤ 2.5 ꯍꯦꯟꯅ ꯂꯩꯔꯛꯂꯕ ꯗꯤꯜꯂꯤꯒꯤ ꯂꯨꯆꯤꯡꯕ ꯈꯔꯅ ꯀꯧꯔꯛꯂꯒ ꯍꯔꯥꯎ ꯍꯔꯥꯎ ꯗꯤꯜꯂꯤꯗ ꯄꯥꯏꯁꯤꯟꯈ꯭ꯔꯒ ꯃꯤꯐꯝ ꯄꯥꯡꯊꯣꯛꯂꯕ ꯃꯇꯨꯡꯗ ꯅꯈꯣꯏ ꯅꯁꯦꯜ ꯑꯃꯠꯇ ꯑꯣꯏꯅ ꯍꯥꯟꯅ ꯄꯨꯟꯁꯤꯟꯅꯧ ꯍꯥꯏꯅ ꯄꯥꯎꯇꯥꯛ ꯄꯤꯔꯛꯈꯤꯕ ꯑꯁꯤꯃꯛ ꯌꯥꯝꯅ ꯏꯀꯥꯏꯅꯤꯡꯉꯥꯏꯅꯤ꯫ ꯚꯥꯔꯠ ꯂꯩꯉꯥꯛꯅ ꯃꯅꯤꯄꯨꯔꯗ ꯁꯥꯟꯅꯔꯤꯕ ꯄ꯭ꯔꯣꯛꯁꯤ ꯋꯥꯔ ꯑꯃ ꯆꯠꯊꯔꯕ꯭ꯔꯥ ꯅꯠꯇ꯭ꯔꯒ ꯁꯥꯟꯅꯗꯕ꯭ꯔꯥ ꯍꯥꯏꯕꯒꯤ ꯃꯇꯥꯡꯗꯁꯨ ꯃꯤꯌꯥꯝꯒꯤ ꯃꯤꯍꯨꯠ ꯑꯣꯏꯔꯤꯕ MLAꯁꯤꯡꯅ ꯍꯧꯖꯤꯛ ꯈꯪꯗꯣꯛꯅꯕ ꯍꯣꯠꯅꯕ ꯉꯝꯗ꯭ꯔꯤꯕ ꯑꯁꯤꯅ ꯀꯔꯤꯒꯤ? ꯃꯅꯤꯄꯨꯔꯗ ꯃꯅꯤꯄꯨꯔꯗ ꯊꯣꯛꯂꯤꯕ ꯏꯔꯥꯡ ꯑꯁꯤ ꯂꯣꯏꯁꯤꯟꯒꯦ ꯍꯥꯏꯔꯕꯗꯤ ꯚꯥꯔꯠ ꯁꯔꯀꯥꯔꯅ ꯃꯤꯀꯨꯞꯇ ꯂꯣꯏꯁꯤꯟꯕ ꯉꯝꯃꯤ ꯍꯥꯏꯕꯁꯤ ꯃꯅꯤꯄꯨꯔ ꯃꯤꯌꯥꯝꯅ ꯑꯗꯨꯃꯛ ꯂꯣꯏꯅ ꯈꯪꯉꯤ꯫ ꯏꯔꯥꯡ ꯑꯁꯤ ꯍꯧꯖꯤꯛ ꯐꯥꯎꯕ ꯂꯣꯏꯁꯤꯟꯗꯅ ꯊꯝꯂꯤꯕ ꯑꯁꯤꯅꯗꯤ ꯃꯅꯤꯄꯨꯔꯗ ꯂꯩꯔꯤꯕ ꯀꯥꯡꯂꯨꯞ ꯑꯍꯨꯝ, ꯍꯥꯏꯕꯗꯤ ꯃꯩꯇꯩ, ꯀꯨꯀꯤ ꯑꯃꯗꯤ ꯅꯥꯒꯥꯒꯤ ꯃꯔꯛꯇ ꯑꯃꯒ ꯑꯃꯒ ꯌꯦꯡꯊꯤꯅꯍꯟꯅꯕꯒꯤ ꯍꯨ ꯀꯥꯝꯁꯤꯜꯂꯒ ꯃꯅꯤꯄꯨꯔ ꯑꯁꯤ ꯏꯔꯥꯡꯒꯤ ꯃꯀꯣꯜ ꯑꯣꯏꯍꯜꯂꯒ ꯀꯥꯡꯈꯣꯡ ꯆꯥꯏꯅꯕ ꯁꯤꯟꯕꯅꯤ ꯍꯥꯏꯕꯁꯤ ꯈꯪꯐꯝ ꯊꯣꯛꯄꯅꯤ꯫ ꯃꯁꯤ ꯈꯪꯗꯅ ꯑꯩꯈꯣꯏꯒꯤ MLAꯅꯤ, ꯑꯅꯧꯕ ꯂꯩꯉꯥꯛ ꯑꯃ ꯁꯦꯝꯒꯅꯤ, ꯂꯩꯉꯥꯛ ꯑꯗꯨꯗ ꯃꯤꯅꯤꯁꯇꯔ ꯑꯣꯏꯒꯅꯤ, ꯂꯩꯉꯥꯛ ꯑꯗꯨꯒꯤ ꯆꯤꯐ ꯃꯤꯅꯤꯁꯇꯔꯁꯨ ꯑꯩꯈꯣꯏꯅ ꯄꯥꯝꯕ, ꯑꯩꯈꯣꯏꯅ ꯍꯥꯏꯕ ꯏꯟꯒꯗꯕ MLA ꯑꯃꯅ ꯑꯣꯏꯍꯟꯒꯅꯤ ꯍꯥꯏꯗꯨꯅ ꯌꯦꯡꯊꯤꯅꯔꯤꯉꯩ ꯑꯃꯗꯤ ꯃꯤꯆꯪ ꯈꯣꯝꯕꯒꯤ ꯊꯕꯛ ꯆꯠꯊꯔꯤꯉꯩꯗ ꯃꯅꯤꯄꯨꯔ ꯊꯨꯒꯥꯏꯅꯕ ꯊꯕꯛ ꯏꯐꯣꯡ ꯐꯣꯡꯅ ꯆꯠꯊꯔꯛꯈꯤꯕꯅꯤ ꯍꯥꯏꯕꯁꯤ MLAꯁꯤꯡꯅ ꯈꯪꯐꯝ ꯊꯣꯛꯄꯅꯤ꯫ ꯃꯈꯥ ꯇꯥꯔꯛꯄ ꯑꯔꯣꯏꯕ ꯄꯥꯎꯗ ꯑꯦꯗꯤꯇꯔ ꯀꯂꯝꯗꯒꯤ ꯃꯆꯪ ꯑꯣꯏꯕ ꯑꯔꯣꯏꯕ ꯄꯥꯎꯁꯨ ꯂꯧꯈꯠꯆꯔꯤ꯫ ꯁꯦꯟꯇꯔꯅ ꯃꯅꯤꯄꯨꯔꯒꯤ CM ꯈꯟꯕ, ꯏꯁꯨ ꯀꯌꯥꯅ ꯊꯜꯂꯕ ꯁ꯭ꯇꯦꯠ ꯑꯁꯤꯗ ꯃꯇꯤꯛ ꯆꯥꯕ ꯂꯨꯆꯤꯡꯕ ꯃꯊꯧ ꯇꯥꯏ꯫ ꯆꯍꯤ 2ꯒ ꯊꯥ 7 ꯅꯨꯃꯤꯠ 12ꯅꯤ ꯁꯨꯔꯕ ꯀꯥꯡꯂꯨꯞꯀꯤ ꯏꯔꯥꯡ ꯑꯁꯤ ꯃꯄꯨꯡ ꯐꯥꯅ ꯂꯣꯏꯁꯤꯟꯗ꯭ꯔꯒꯁꯨ ꯇꯉꯥꯏꯐꯗꯕ ꯃꯔꯝ ꯀꯌꯥ ꯂꯥꯛꯄꯗꯒꯤ ꯊꯥ 10 ꯅꯨꯃꯤꯠ 12ꯅꯤ ꯁꯨꯔꯕ ꯄ꯭ꯔꯁꯤꯗꯦꯟꯠ ꯔꯨꯜ ꯑꯁꯤ ꯂꯧꯊꯣꯛꯅꯕꯒꯤ ꯐꯤꯚꯝ ꯑꯃ ꯎꯕ ꯐꯪꯂꯦ꯫ ꯇꯣꯉꯥꯟ ꯇꯣꯉꯥꯟꯕ ꯄꯥꯎꯒꯤ ꯂꯤꯈꯨꯟꯁꯤꯡꯗꯒꯤ ꯃꯅꯤꯄꯨꯔꯗ ꯄꯣꯄꯨꯂꯔ ꯒꯚꯔꯟꯃꯦꯟꯠ ꯑꯃ ꯖꯅꯋꯥꯔꯤ ꯊꯥ ꯑꯁꯤꯒꯤ ꯃꯅꯨꯡꯗ ꯁꯦꯝꯂꯒꯅꯤ ꯍꯥꯏꯅꯁꯨ ꯐꯣꯡꯗꯣꯛꯅꯔꯦ꯫ ꯆꯥꯎꯔꯥꯛꯅ ꯊꯥ ꯑꯃꯔꯣꯝꯒꯤ ꯃꯅꯨꯡ ꯑꯁꯤꯗ ꯁꯦꯟꯇ꯭ꯔꯦꯜ ꯒꯚꯔꯟꯃꯦꯟꯠꯅ ꯃꯅꯤꯄꯨꯔꯗ ꯄꯣꯄꯨꯂꯔ ꯒꯚꯔꯟꯃꯦꯟꯠ ꯑꯃ ꯂꯩꯍꯟꯅꯅꯕ ꯍꯣꯠꯅꯕꯗ ꯇꯉꯥꯏꯐꯗꯅ ꯇꯧꯗꯕ ꯌꯥꯗꯕ ꯊꯕꯛ ꯈꯔꯗꯤ ꯂꯩꯔꯤ꯫ ꯊꯕꯛꯁꯤꯡ ꯑꯗꯨꯒꯤ ꯃꯅꯨꯡꯗ ꯈꯔꯗꯪ ꯄꯟꯕ ꯇꯥꯔꯒꯗꯤ, ꯀꯨꯀꯤ ꯑꯃꯁꯨꯡ ꯃꯩꯇꯩꯒꯤ MLAꯁꯤꯡ ꯄꯨꯟꯁꯤꯜꯂꯕ ꯃꯇꯨꯡꯗ ꯃꯤꯆꯝ ꯃꯤꯌꯥꯝꯁꯨ ꯄꯨꯟꯕꯒꯤ ꯇꯉꯥꯏꯐꯗꯕ ꯑꯃ ꯂꯩꯔꯤꯕ ꯑꯁꯤꯅꯤ꯫ ꯃꯩꯇꯩꯒꯤ ꯑꯣꯏꯅꯗꯤ ꯀꯨꯀꯤꯁꯤꯡꯅ ꯀꯥꯏꯍꯧꯔꯛꯇ꯭ꯔꯒꯗꯤ ꯃꯍꯧꯁꯥꯒꯤ ꯏꯪ ꯇꯞꯄ ꯐꯤꯚꯝ ꯑꯃꯗ ꯍꯟꯖꯤꯟꯍꯟꯕꯗ ꯌꯦꯠꯄꯤꯅꯕ ꯍꯧꯖꯤꯛ ꯐꯥꯎꯕꯒꯤ ꯑꯣꯏꯅ ꯊꯣꯔꯛꯇ꯭ꯔꯤ꯫ ꯑꯗꯨꯕꯨ ꯀꯨꯀꯤꯒꯤ ꯃꯤꯌꯥꯝꯒꯤꯗꯤ ꯒꯚꯔꯟꯃꯦꯟꯠ ꯑꯃ ꯂꯤꯡꯅꯕꯒꯤ ꯃꯍꯨꯠꯇ ꯁꯦꯄꯔꯦꯠ ꯑꯦꯗꯃꯤꯅꯤꯁꯇ꯭ꯔꯦꯁꯟ, ꯍꯥꯏꯕꯗꯤ ꯌꯨꯅꯤꯌꯟ ꯇꯦꯔꯤꯇꯣꯔꯤ ꯍꯥꯟꯅ ꯄꯤꯒꯗꯕꯅꯤ ꯍꯥꯏꯕ ꯗꯤꯃꯥꯟ ꯍꯧꯖꯤꯛꯁꯨ ꯇꯧꯔꯤ꯫ ꯗꯤꯃꯥꯟ ꯑꯁꯤ ꯀꯨꯀꯤꯒꯤ ꯃꯤꯆꯝ ꯃꯤꯌꯥꯝꯅ ꯇꯧꯕ ꯅꯠꯇꯦ꯫ ꯂꯩꯕꯥꯛ ꯂꯥꯡꯍꯟꯕ ꯄꯥꯝꯕ, ꯃꯩꯇꯩꯒ ꯑꯗꯨꯝ ꯃꯨꯛꯅꯔꯒ ꯂꯩꯕ ꯄꯥꯝꯕ ꯈꯨꯠꯂꯥꯏ ꯄꯥꯏꯕ ꯈꯔꯒꯤ ꯊꯧꯁꯤꯜꯅ ꯑꯣꯏꯔꯛꯈꯤꯕꯅꯤ꯫ ꯑꯁꯤꯒꯨꯝꯕ ꯊꯧꯁꯤꯜ ꯄꯤꯔꯤꯕ ꯃꯍꯤꯛꯁꯤꯡ ꯑꯁꯤ ꯐꯥꯗꯣꯛꯇ꯭ꯔꯤꯕ ꯃꯈꯩꯗꯤ ꯄꯣꯄꯨꯂꯔ ꯒꯚꯔꯟꯃꯦꯟꯠ ꯑꯃ ꯂꯥꯛꯂꯒꯁꯨ ꯅꯠꯇ꯭ꯔꯒ PR ꯒꯚꯔꯟꯃꯦꯟꯠꯁꯤ ꯃꯇꯝ ꯁꯥꯡꯗꯣꯛꯂꯒꯁꯨ ꯃꯍꯧꯁꯥꯗꯤ ꯑꯗꯨꯝ ꯂꯥꯟꯒꯤ ꯇꯥꯏꯞꯇ ꯂꯩꯒꯅꯤ꯫ ꯃꯈꯣꯏꯅ ꯀꯝꯗꯧꯅ ꯂꯥꯛꯁꯤꯟꯕ, ꯍꯥꯏꯕꯗꯤ ꯈꯨꯠꯂꯥꯏ ꯄꯥꯏꯕ ꯀꯨꯀꯤꯁꯤꯡ ꯑꯁꯤ ꯀꯝꯗꯧꯅ ꯂꯥꯛꯁꯤꯟꯒꯅꯤ ꯍꯥꯏꯕꯗꯨꯗꯤ ꯏꯟꯗꯤꯌꯥ ꯒꯚꯔꯟꯃꯦꯟꯠꯅ ꯂꯣꯒꯤ ꯃꯇꯨꯡ ꯏꯟꯅ ꯊꯕꯛ ꯂꯧꯈꯠꯂꯦ ꯈꯟꯕ ꯃꯇꯝ ꯑꯗꯨꯗ ꯑꯣꯏꯒꯅꯤ꯫ ꯃꯔꯝꯗꯤ ꯉꯁꯤ ꯐꯥꯎꯕꯗ ꯀꯨꯀꯤꯒꯤ ꯃꯤ ꯐꯠꯇꯕ ꯈꯔꯅ ꯃꯈꯣꯜ ꯂꯥꯡꯂꯤꯕꯁꯤ ꯁꯦꯟꯇꯔꯒꯤ ꯊꯧꯖꯥꯜ ꯑꯃ ꯎꯕꯗꯒꯤ ꯇꯧꯔꯝꯕ ꯑꯣꯏꯔꯝꯕ ꯌꯥꯏ꯫ ꯊꯧꯖꯥꯜ ꯑꯗꯨ ꯄꯤꯔꯔꯣꯏ ꯍꯥꯏꯕ ꯅꯨꯃꯤꯠꯇ ꯃꯅꯤꯄꯨꯔꯗ ꯏꯔꯥꯡ ꯂꯩꯔꯣꯏ ꯍꯥꯏꯕꯁꯤ ꯑꯈꯪ ꯑꯍꯩꯁꯤꯡꯅ ꯍꯥꯏꯃꯟꯕ ꯍꯥꯏꯗꯨꯅꯇ ꯂꯥꯛꯄ ꯋꯥꯐꯝꯁꯤꯡꯅꯤ꯫ ꯏꯁꯨ ꯑꯁꯤꯃꯛꯁꯨ ꯇꯞꯅ ꯇꯞꯅ ꯂꯣꯏꯁꯤꯜꯂꯛꯀꯅꯤ ꯍꯥꯏꯅ ꯂꯧꯔꯒ ꯑꯩꯈꯣꯏꯒꯤ ꯃꯥꯡꯗ ꯏꯁꯨ ꯃꯌꯥꯝ ꯑꯁꯤ ꯊꯦꯡꯅꯕ ꯉꯝꯕ ꯆꯤꯐ ꯃꯤꯅꯤꯁꯇꯔ ꯑꯃ ꯃꯊꯧ ꯇꯥꯔꯤ꯫ ꯑꯗꯨꯒꯨꯝꯕ ꯆꯤꯐ ꯃꯤꯅꯤꯁꯇꯔ ꯑꯗꯨꯅ ꯀꯥꯡꯂꯨꯞ ꯈꯨꯗꯤꯡꯃꯛ ꯆꯞ ꯃꯥꯟꯅꯕ ꯃꯤꯠꯌꯦꯡꯗ ꯌꯦꯡꯕ ꯑꯃꯁꯨꯡ ꯑꯩꯈꯣꯏꯒꯤ ꯃꯔꯛꯇ ꯊꯥꯖꯕ ꯂꯩꯍꯟꯕ ꯉꯝꯕ ꯑꯃ ꯆꯪꯂꯤ꯫ ꯃꯁꯤꯒꯤ ꯃꯊꯛꯇ ꯁꯥꯊꯤꯅ ꯃꯄꯥꯡꯒꯜ ꯀꯟꯕ ꯂꯩꯉꯥꯛ ꯑꯃ ꯑꯣꯏꯍꯟꯕꯁꯨ ꯆꯪꯂꯤ꯫ ꯃꯄꯥꯡꯒꯜ ꯀꯟꯕ ꯍꯥꯏꯕ ꯇꯥꯔꯒꯗꯤ ꯀꯥꯡꯈꯣꯡ ꯆꯥꯏꯔꯒ ꯂꯩꯔꯤꯕ ꯂꯣ ꯑꯦꯟ ꯑꯣꯔꯗꯔ ꯑꯁꯤ ꯅꯤꯡꯊꯤꯅ ꯂꯥꯛꯁꯤꯟꯕ ꯉꯝꯕ ꯑꯃꯁꯨꯡ ꯈꯨꯠꯂꯥꯏ ꯄꯥꯏꯕ ꯀꯥꯡꯕꯨ ꯈꯨꯗꯤꯡꯃꯛ ꯊꯦꯡꯅꯕꯗ ꯉꯛ ꯅꯣꯟꯗꯕ ꯃꯤꯁꯛ ꯑꯃ ꯃꯊꯧ ꯇꯥꯏ꯫ ꯍꯥꯏꯔꯤꯕ ꯃꯆꯥꯛꯁꯤꯡ ꯑꯁꯤ ꯃꯇꯝ ꯃꯇꯝꯒꯤ ꯌꯥꯅ ꯌꯥꯅꯅꯕꯅꯤ ꯍꯥꯏꯗꯨꯅ ꯆꯠꯄ ꯌꯥꯔꯔꯣꯏ꯫ ꯆꯤꯔꯣꯜ ꯇꯧꯕ ꯃꯇꯝ ꯍꯦꯟꯈ꯭ꯔꯦ꯫ ꯅꯝꯗꯅ ꯑꯃꯗꯅ ꯑꯃ ꯍꯥꯏꯖꯤꯟꯕ, ꯑꯃꯗꯅ ꯑꯃ ꯇꯝꯁꯤꯟꯕ ꯇꯧꯔꯒ ꯃꯇꯝ ꯂꯦꯟꯕꯒꯤ ꯊꯕꯛ ꯇꯣꯛꯀꯗꯕꯅꯤ꯫ ꯃꯁꯤꯒꯤꯁꯨ ꯃꯊꯛꯇ ꯃꯤꯑꯣꯏ 60,000 ꯍꯦꯟꯅ ꯏꯟꯇꯔꯅꯦꯜꯂꯤ ꯗꯤꯁꯄ꯭ꯂꯦꯁ ꯄꯔꯁꯟ ꯑꯣꯏꯔꯤꯕ ꯑꯁꯤꯗ ꯃꯤꯌꯥꯝꯒꯤ ꯃꯤꯠꯌꯦꯡ ꯌꯦꯡꯕꯤꯕ ꯑꯃ ꯆꯪꯂꯤ꯫ ꯃꯈꯣꯏꯕꯨ ꯃꯁꯥꯒꯤ ꯌꯨꯝꯗ ꯍꯟꯖꯤꯜꯍꯟꯕ ꯊꯕꯛ ꯄꯥꯏꯈꯠꯀꯗꯕꯅꯤ꯫ BJPꯅ ꯇꯧꯒꯗꯕ ꯃꯔꯨꯑꯣꯏꯕ ꯊꯕꯛꯁꯤꯡ ꯃꯅꯨꯡꯗ ꯑꯇꯩꯗꯤ ꯄ꯭ꯔꯁꯤꯗꯦꯟꯠ ꯔꯨꯜ ꯂꯧꯊꯣꯛꯄ ꯑꯃꯁꯨꯡ ꯂꯩꯉꯥꯛ ꯑꯃ ꯁꯦꯝꯍꯟꯕꯗ ꯆꯪꯕ ꯂꯨꯆꯤꯡꯕ ꯑꯃ ꯈꯟꯕ ꯑꯗꯨꯅꯤ꯫ BJP ꯃꯁꯥꯒꯤ ꯑꯣꯏꯖꯕ MLA ꯑꯁꯤ ꯆꯥꯎꯄꯣꯛ ꯃꯉꯥ ꯑꯗꯨꯒ ꯊꯥꯔꯒ 37ꯅꯤ꯫ ꯀꯟꯁꯇꯤꯇ꯭ꯌꯨꯁꯟꯒꯤ ꯃꯇꯨꯡ ꯏꯟꯅꯗꯤ ꯃꯈꯣꯏ 37ꯃꯛ ꯆꯤꯐ ꯃꯤꯅꯤꯁꯇꯔꯒꯤ ꯀꯦꯟꯗꯤꯗꯦꯠ ꯑꯣꯏꯕ ꯌꯥꯏ, ꯑꯗꯨꯕꯨ ꯃꯈꯣꯏ ꯈꯨꯗꯤꯡꯃꯛ ꯆꯤꯐ ꯃꯤꯅꯤꯁꯇꯔ ꯑꯣꯏꯔꯕ ꯌꯥꯕꯒꯤ ꯃꯇꯤꯛ ꯃꯌꯥꯏꯗꯤ ꯁꯨꯅ ꯑꯃꯠꯇ ꯌꯥꯎꯗꯦ꯫ ꯃꯁꯤꯡ ꯌꯥꯝꯕ MLAꯁꯤꯡꯅ ꯁꯧꯒꯠꯄ MLA ꯑꯗꯨꯕꯨ ꯆꯤꯐ ꯃꯤꯅꯤꯁꯇꯔ ꯑꯣꯏꯒꯦ ꯍꯥꯏꯕꯁꯨ ꯁꯦꯟꯇꯔꯅ ꯌꯥꯔꯣꯏ꯫ BJPꯒꯤ ꯑꯣꯏꯅ ꯂꯦꯖꯤꯁꯂꯦꯆꯔ ꯄꯥꯔꯇꯤꯒꯤ ꯂꯨꯆꯤꯡꯕ ꯈꯟꯕ ꯍꯥꯏꯕꯁꯤ ꯍꯥꯏ ꯀꯃꯥꯟꯗꯀꯤ ꯊꯧꯗꯥꯡ ꯑꯣꯏ꯫ MLAꯁꯤꯡꯅ ꯃꯈꯣꯏꯒꯤ ꯂꯤꯗꯔ ꯑꯗꯨ ꯄꯥꯔꯇꯤꯒꯤ ꯍꯥꯏ ꯀꯃꯥꯟꯗꯅ ꯈꯜꯂꯛꯄ ꯃꯤꯁꯛꯇꯨꯗ ꯁꯧꯒꯠꯂꯦ ꯍꯥꯏꯕ ꯋꯥꯔꯦꯞ ꯑꯃ ꯂꯧꯍꯟꯒꯅꯤ꯫ ꯃꯗꯨꯒꯤ ꯃꯇꯨꯡꯗ ꯃꯈꯣꯏꯅ ꯑꯄꯥꯝꯕ ꯃꯤꯁꯛ ꯑꯃ ꯑꯃꯁꯨꯡ MLA ꯃꯌꯥꯝꯅ ꯌꯥꯗꯕ ꯉꯝꯂꯣꯏꯗꯕ ꯂꯨꯆꯤꯡꯕ ꯑꯃ ꯈꯜꯂꯛꯀꯅꯤ꯫ ꯃꯗꯨ ꯖꯅꯋꯥꯔꯤ ꯊꯥ ꯑꯁꯤꯒꯤ ꯃꯅꯨꯡꯗ ꯊꯕꯛꯇ ꯑꯣꯟꯊꯣꯔꯛꯀꯅꯤ ꯍꯥꯏꯕꯒꯤ ꯊꯥꯖꯕ ꯂꯩꯔꯦ꯫ ꯃꯅꯤꯄꯨꯔꯒꯤ ꯆꯤꯐ ꯃꯤꯅꯤꯁꯇꯔ ꯑꯣꯏꯍꯟꯒꯦ ꯅꯤꯡꯂꯤꯕ ꯃꯤꯁꯛ ꯑꯗꯨ ꯈꯟꯗ꯭ꯔꯤꯉꯩꯒꯤ ꯃꯃꯥꯡꯗ ꯑꯩꯈꯣꯏꯒꯤ ꯀꯣꯛꯊꯛꯇ ꯅꯜꯂꯤꯕ ꯄꯣꯠꯂꯨꯝꯁꯤꯡ ꯑꯁꯤꯁꯨ ꯄꯥꯔꯇꯤꯒꯤ ꯂꯨꯆꯤꯡꯕꯁꯤꯡꯅ ꯈꯪꯕꯤꯕ ꯑꯃ ꯆꯪꯏ꯫ ꯀꯥꯡꯂꯨꯞꯀꯤ ꯏꯔꯥꯡ ꯑꯁꯤꯅ ꯃꯔꯝ ꯑꯣꯏꯔꯒ ꯃꯅꯤꯄꯨꯔꯒꯤ ꯏꯀꯣꯅꯣꯃꯤ ꯂꯩꯈꯥ ꯇꯥꯈ꯭ꯔꯤꯕꯁꯤ ꯀꯝꯗꯧꯅ ꯍꯧꯒꯠꯍꯟꯒꯗꯒꯦ ꯍꯥꯏꯕꯁꯤ ꯅꯩꯅꯗꯕ ꯌꯥꯔꯔꯣꯏ꯫ ꯊꯕꯛ ꯐꯪꯗꯕ ꯅꯍꯥ ꯂꯥꯈ ꯀꯌꯥ ꯀꯌꯥꯅ ꯀꯝꯗꯧꯅ ꯊꯕꯛ ꯄꯤꯒꯗꯒꯦ ꯍꯥꯏꯕꯁꯤꯁꯨ ꯅꯩꯅꯗꯕ ꯌꯥꯔꯣꯏ꯫ ꯁ꯭ꯇꯦꯠ ꯑꯁꯤꯒꯤ ꯗꯤꯕꯂꯞꯃꯦꯟꯠ ꯀꯥꯡꯈꯣꯡ ꯆꯥꯏꯔꯤꯕ ꯑꯁꯤꯁꯨ ꯈꯟꯅꯗꯕ ꯌꯥꯔꯣꯏ꯫ ꯃꯈꯥ ꯇꯥꯅ ꯄꯥꯝꯗꯕ ꯊꯧꯗꯣꯛ ꯊꯣꯛꯍꯟꯗꯅꯕꯒꯤꯗꯃꯛꯇ ꯀꯥꯡꯂꯨꯞꯁꯤꯡꯒꯤ ꯃꯔꯛꯇ ꯋꯥꯔꯤ ꯁꯥꯟꯅꯕꯅꯆꯤꯡꯕꯁꯤꯡ ꯑꯁꯤꯁꯨ CM ꯑꯣꯏꯒꯗꯧꯔꯤꯕ ꯃꯤꯑꯣꯏ ꯑꯗꯨꯅ ꯇꯧꯕ ꯉꯝꯒꯗ꯭ꯔꯥ ꯍꯥꯏꯕꯁꯤ ꯈꯟꯅꯔꯒ ꯂꯨꯆꯤꯡꯕ ꯈꯟꯕꯤꯌꯨ꯫ ꯁꯦꯟꯇꯔ ꯂꯤꯗꯔꯁꯤꯡꯅ ꯍꯥꯏꯕꯗꯨꯈꯛ ꯏꯟꯕ ꯃꯤꯑꯣꯏꯗꯨ CM ꯑꯣꯏꯅ ꯈꯜꯂꯒ ꯃꯅꯤꯄꯨꯔꯗ BJPꯒꯤ ꯑꯣꯏꯅ ꯃꯤꯡꯆꯠ ꯃꯌꯦꯡ ꯑꯁꯨꯝ ꯇꯥꯔꯛꯀꯅꯤ꯫ ꯃꯤꯌꯥꯝꯅ ꯈꯪꯏ ꯃꯗꯨꯗꯤ ꯍꯧꯖꯤꯛ ꯒꯚꯔꯟꯃꯦꯟꯠ ꯑꯃ ꯁꯦꯝꯍꯟꯒꯦ ꯍꯥꯏꯅ ꯊꯧꯔꯥꯡ ꯇꯧꯔꯤꯕꯁꯤꯒꯤ ꯃꯇꯥꯡ ꯆꯥꯔꯛꯄꯗꯤ ꯅꯠꯇꯦ꯫ 2027ꯇ ꯄꯥꯡꯊꯣꯛꯀꯗꯧꯔꯤꯕ ꯃꯤꯈꯜ ꯑꯁꯤꯗ ꯃꯤꯌꯥꯝꯒꯤ ꯃꯤꯅꯨꯡꯁꯤ ꯐꯪꯅꯅꯕ ꯊꯧꯖꯥꯜ ꯑꯃꯅꯤ ꯍꯥꯏꯅ ꯂꯧꯕꯁꯨ ꯌꯥꯏ꯫ ꯍꯧꯖꯤꯛꯇꯤ ꯂꯨꯆꯤꯡꯕ ꯑꯣꯏꯒꯗꯧꯔꯤꯕ ꯃꯤꯁꯛ ꯑꯗꯨꯗ ꯁꯤꯡꯅꯕ ꯃꯌꯥꯝ ꯑꯃ ꯃꯥꯌꯣꯛꯅꯒꯅꯤ꯫ ꯃꯤꯈꯜ ꯀꯌꯥꯗ ꯁꯤꯡꯅꯕ ꯃꯌꯥꯝ ꯑꯗꯨ ꯀꯝꯗꯧꯅ ꯊꯣꯛꯍꯜꯂꯣꯏꯒꯗꯒꯦ ꯍꯥꯏꯕ ꯑꯁꯤ ꯃꯍꯥꯛꯀꯤ ꯍꯩꯁꯤꯡꯕ ꯑꯃꯁꯨꯡ ꯊꯕꯛꯅ ꯑꯣꯏꯍꯟꯒꯗꯧꯔꯤꯕꯅꯤ꯫ ꯃꯤꯈꯜ ꯅꯛꯁꯤꯜꯂꯛꯂꯦ ꯍꯥꯏꯗꯨꯅ ꯁꯦꯜ ꯇꯥꯜꯍꯧꯅꯕꯒꯤ ꯋꯥꯈꯜꯂꯣꯟꯗ ꯒꯚꯔꯟꯃꯦꯟꯠ ꯁꯦꯝꯍꯟꯒꯗꯕ ꯑꯣꯏꯔꯒꯗꯤ ꯂꯩꯕꯥꯛ ꯃꯥꯡꯒꯅꯤ, ꯃꯤꯌꯥꯝ ꯋꯥꯒꯅꯤ꯫ ꯃꯗꯨꯅ ꯑꯃꯨꯛꯀ ꯍꯦꯟꯅ ꯄꯥꯔꯇꯤꯒꯤ ꯃꯤꯡꯆꯠ ꯑꯃꯁꯨꯡ ꯏꯀꯥꯏ ꯈꯨꯝꯅꯕ ꯃꯥꯡꯍꯜꯂꯛꯀꯅꯤ꯫ ꯃꯇꯥꯡ ꯑꯁꯤꯗ ꯄꯟꯖꯅꯤꯡꯕ ꯋꯥꯐꯝꯗꯤ ꯀꯥꯡꯂꯨꯞ ꯈꯨꯗꯤꯡꯃꯛꯄꯨ ꯆꯞ ꯃꯥꯟꯅꯅ ꯎꯕ ꯉꯝꯕ, ꯑꯩꯈꯣꯏ ꯃꯁꯦꯜꯒꯤ ꯃꯔꯛꯇ ꯊꯥꯖꯍꯟꯅꯍꯟꯕ ꯑꯃꯁꯨꯡ ꯌꯥꯝꯅ ꯃꯄꯥꯡꯒꯜ ꯀꯟꯕ ꯑꯦꯗꯃꯤꯅꯤꯁꯇ꯭ꯔꯦꯇꯤꯚ ꯑꯣꯊꯣꯔꯤꯇꯤ ꯑꯃ ꯂꯤꯡꯕ ꯉꯝꯕ ꯃꯤꯁꯛ ꯑꯗꯨ ꯃꯅꯤꯄꯨꯔꯒꯤ ꯑꯅꯧꯕ ꯆꯤꯐ ꯃꯤꯅꯤꯁꯇꯔ ꯑꯣꯏꯅ ꯈꯜꯍꯟꯕꯤꯌꯨ ꯍꯥꯏꯖꯅꯤꯡꯏ꯫